ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯍꯧꯖꯤꯛ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯁꯅꯥ ꯀꯧꯕꯤ ꯑꯉꯥꯡ ꯑꯣꯏꯅ ꯉꯟꯅ ꯃꯌꯨꯝ ꯄꯥꯟꯕꯤ ꯃꯧꯗꯣ ꯃꯌꯨꯝ ꯉꯟꯅ ꯄꯥꯟꯕꯅ ꯃꯔꯝ ꯑꯣꯏꯔꯒ ꯂꯨꯍꯣꯡꯕ ꯆꯍꯤ 4-5 ꯐꯥꯔ ꯐꯥꯎꯕꯗ ꯃꯃꯤꯠꯇ ꯃꯆꯥ ꯑꯃꯠꯇ ꯍꯦꯛ ꯎꯕ ꯐꯪꯂꯝꯗꯦ꯫ ꯑꯗꯨꯒ ꯃꯗꯨꯒꯤ ꯑꯣꯟꯅ ꯇꯩꯅꯕꯗ ꯃꯁꯤ ꯑꯍꯜ ꯑꯗꯨꯗꯤ ꯃꯇꯝ ꯆꯥꯅ ꯃꯌꯨꯝ ꯄꯥꯟꯕꯅ ꯃꯔꯝ ꯑꯣꯏꯔꯒ ꯃꯥꯒꯤ ꯇꯨꯡꯗ ꯃꯌꯨꯝ ꯄꯥꯜꯂꯛꯄꯤꯗꯣ ꯃꯃꯤꯠꯇ ꯃꯆꯥꯅꯨꯄꯤ ꯑꯃ ꯎꯖꯗꯨꯅ ꯌꯥꯝꯅ ꯍꯔꯥꯎꯅ ꯂꯩꯖꯔꯝꯃꯤ꯫ ꯁꯅꯥꯗꯨ ꯃꯁꯦ ꯃꯇꯩꯅ ꯃꯆꯥ ꯌꯥꯎꯈꯤꯕ ꯑꯗꯨ ꯍꯔꯥꯎꯐꯝ ꯑꯃ ꯏꯈꯪ ꯈꯪꯂꯝꯗꯦ꯫ ꯑꯗꯨꯝꯅ ꯅꯨꯡꯉꯥꯏꯇꯅ ꯂꯩꯔꯤꯉꯩ ꯆꯩꯔꯛꯇꯨꯗ ꯃꯁꯤ ꯑꯍꯜꯗꯨ ꯑꯃꯨꯛ ꯅꯧꯅ ꯃꯤꯔꯣꯜꯂꯛꯄ ꯑꯗꯨꯗꯗꯤ ꯃꯥ ꯀꯂꯛ ꯈꯝꯕꯟꯕ ꯄꯨꯝꯕ ꯐꯥꯖꯤꯟꯕ ꯉꯝꯈꯤꯗ꯭ꯔꯦ꯫ ꯑꯗꯨꯅ ꯃꯥꯅ ꯀꯂꯛ ꯈꯝꯕꯟꯗꯨꯅ ꯂꯩꯔꯤꯉꯩ ꯇꯟꯖꯥ ꯑꯗꯨꯗ ꯏꯊꯥ ꯊꯥꯖꯗꯅ ꯈꯨꯜ ꯑꯗꯨꯒꯤ ꯅꯨꯄꯤ ꯁꯥꯕꯤ ꯊꯦꯝꯕꯨꯡꯗꯨ ꯍꯦꯛ ꯂꯥꯛꯂꯒ ꯁꯨꯃꯥꯡꯗ ꯂꯦꯞꯂꯒ ꯊꯦꯛꯀꯣꯏ ꯅꯥꯀꯣꯏ ꯇꯧꯗꯨꯅ ꯏꯃꯨꯡꯂꯣꯝꯗ ꯑꯣꯟꯁꯤꯜꯂꯒ ꯃꯤ ꯀꯧꯔꯛꯂꯝꯃꯤ꯫ "ꯍꯣ ꯊꯣꯏꯕꯤ! ꯊꯣꯏꯕꯤ, ꯅꯪꯕꯨ ꯑꯩꯅ ꯀꯧꯔꯤꯁꯤ ꯇꯥꯕ꯭ꯔꯣ?" ꯊꯣꯏꯕꯤꯁꯨ ꯊꯦꯝꯕꯨꯡꯅ ꯀꯧꯕꯗꯨ ꯇꯥꯔꯗꯨꯅ ꯃꯄꯥꯜꯗ ꯊꯣꯛꯅꯕꯒꯤꯅꯤ ꯍꯥꯏꯗꯨꯅ ꯐꯃꯨꯡꯗ ꯍꯤꯞꯂꯝꯕꯗꯒꯤ ꯍꯧꯒꯠꯅ ꯑꯗꯨꯃꯛ ꯈꯨꯝꯂꯝꯃꯤ꯫ "ꯍꯣ ꯇꯥꯔꯦ ꯇꯥꯔꯦ." ꯁꯣꯝꯗ ꯁꯅꯥꯁꯨ ꯃꯈꯣꯏꯒꯤ ꯀꯥꯗ ꯍꯤꯞꯂꯝꯕꯅꯤ꯫ ꯃꯥꯗꯤ ꯊꯦꯝꯕꯨꯡꯒꯤ ꯃꯈꯣꯜ ꯍꯦꯛ ꯇꯥꯕꯗ ꯃꯆꯨꯝ ꯍꯥꯏꯐꯦꯠ ꯂꯩꯊꯣꯛꯂꯒ ꯇꯞꯅ, "ꯅꯨꯄꯤꯔ ꯅꯨꯄꯥꯔ ꯈꯪꯗꯕꯁꯦ ꯑꯃꯨꯛ ꯂꯥꯛꯂ ꯃꯥꯜꯂꯦ. ꯁꯥ ꯃꯔꯛ ꯉꯥ ꯃꯔꯛ ꯑꯣꯏꯅ ꯍꯦꯛ ꯇꯧꯔꯗꯅ. ꯅꯨꯄꯤꯁꯨ ꯇꯤꯟꯅꯩ ꯅꯨꯄꯥꯁꯨ ꯇꯤꯟꯅꯩ. ꯑꯁꯤꯕꯨ ꯄꯨꯟꯅꯤ ꯍꯥꯏꯅ ꯄꯨꯜꯂꯤꯁꯦ ꯀꯤꯕꯨ ꯀꯤꯗ꯭ꯔꯥ ꯈꯪꯗꯦꯅꯦ." ꯃꯥꯅ ꯊꯣꯛꯄ ꯃꯆꯤꯟꯗ ꯃꯨꯔꯨꯝ ꯃꯨꯔꯨꯝ ꯁꯣꯜꯂꯤ꯫ ꯑꯗꯨꯕꯨ ꯁꯣꯝꯗ ꯊꯣꯏꯕꯤꯁꯨ ꯀꯩꯁꯨ ꯈꯟꯗ ꯃꯄꯥꯜꯗ ꯊꯣꯛꯂꯛꯄꯗ ꯊꯦꯝꯕꯨꯡ ꯑꯣꯏꯔꯝꯕ ꯑꯗꯨꯗ ꯀꯩꯁꯨ ꯈꯟꯗ, "ꯑꯦ ꯇꯥ ꯊꯦꯝꯕꯨꯡ, ꯑꯁ ꯃꯥꯏꯗ ꯑꯩꯅ ꯏꯆꯦ ꯀꯧ ꯍꯥꯏꯔꯃꯛꯇꯗ ꯑꯁ ꯍꯦꯛꯇ ꯀꯥꯎꯔꯤꯅꯤꯅꯦ. ꯏꯆꯦ ꯌꯥꯅꯤ ꯀꯥꯈꯠꯄꯤꯔꯛꯑꯣ. ꯑꯗꯨꯃꯥꯏꯅ ꯍꯥꯏꯔꯗꯤ ꯐꯩꯗꯅ. ꯁꯤꯁꯦ ꯃꯤꯔꯣꯟꯕꯤ ꯅꯣꯏꯗꯤ ꯍꯩ ꯌꯥꯝꯅ ꯄꯥꯝꯕꯗꯨꯗ ꯍꯩ ꯄꯨꯕꯤꯔꯛꯄꯅꯤ. ꯑꯁ ꯌꯥꯝ ꯐꯔꯦꯗ. ꯑꯩꯁꯨ ꯆꯥꯅꯤꯡ ꯂꯩꯔꯝꯃꯤꯅꯦ. ꯆꯥꯎ ꯆꯥꯎ. ꯏꯕꯦꯝꯃ ꯅꯪꯁꯦ ꯍꯧꯗꯣꯡꯒ ꯍꯦꯛ ꯆꯞ ꯃꯥꯟꯅꯔꯦ ꯍꯥꯏꯅ ꯍꯥꯏꯅꯔꯕꯅꯤ." "ꯀꯩꯒꯤꯅꯣ ꯍꯥꯏꯁꯤꯕꯣ? ꯅꯠꯇꯦ ꯑꯩꯕꯨ ꯌꯥꯎꯋꯦꯅ ꯍꯥꯏꯅꯔꯤꯔꯣ?" "ꯅꯠꯇꯦꯗ. ꯍꯣ ꯍꯪꯗꯣꯡ ꯆꯥꯕꯣꯛ ꯇꯧꯅ ꯆꯥꯕꯣꯛ ꯐꯗꯧꯔꯤ ꯍꯥꯏꯅ ꯍꯥꯏꯅꯔꯤꯕꯅꯦ." "ꯑꯁ ꯏꯆꯦꯒꯤ ꯋꯥꯇꯥꯁꯤꯗꯤꯕ ꯑꯩꯗꯤ ꯀꯩꯒ ꯑꯣꯏꯔꯕꯣꯏ ꯅꯤꯡꯉꯨꯔꯦ. ꯊꯤꯕꯣꯡꯅꯒ ꯍꯥꯟꯅꯗꯒꯤ ꯈꯔꯒ ꯌꯥꯎꯔꯦ. ꯑꯗ ꯍꯥꯏꯔꯤꯕꯣꯏ ꯅꯤꯡꯉꯨꯕꯅꯤ." "ꯍꯥꯏꯁꯨ ꯍꯥꯏꯕꯅꯤ ꯏꯕꯦꯝꯃ ꯅꯪꯁꯤ. ꯆꯥꯕꯣꯛ ꯐꯥꯎꯕꯗꯤ ꯐꯗꯧꯔꯤꯌꯦ. ꯂꯥꯛꯄꯗ ꯉꯥꯏꯔꯤ ꯅꯆꯥꯅꯨꯄꯤ ꯑꯃ ꯍꯦꯛꯇ ꯄꯣꯛꯊꯣꯛꯏ. ꯑꯗꯨꯒ ꯑꯃꯨꯛꯁꯨ..." ꯍꯥꯏꯔꯒ ꯋꯥꯗꯣ ꯃꯈꯥ ꯇꯥꯗ ꯋꯥ ꯑꯃ ꯑꯣꯏꯅ ꯍꯥꯏꯔꯛꯂꯝꯃꯤ꯫ "ꯅꯠꯇꯦ ꯅꯣꯏꯒꯤ ꯑꯃꯗꯨꯗꯤ..." ꯑꯁꯤ ꯍꯥꯏꯅ ꯊꯦꯝꯕꯨꯡꯅ ꯁꯅꯥꯗꯤ ꯍꯥꯏꯅ ꯏꯪꯒꯤꯠ ꯇꯧꯔꯝꯃꯤ꯫ ꯊꯣꯏꯕꯤ ꯀꯩꯁꯨ ꯈꯟꯗ, "ꯏꯅꯥꯎꯕꯨꯔꯣ?" "ꯍꯣꯏꯅꯦ. ꯃꯥꯒꯤ ꯀꯥꯗ ꯂꯩꯔꯝꯒꯅꯤꯌꯦ. ꯑꯃꯒꯤ ꯋꯥ ꯅꯠꯇꯅ ꯃꯥꯗꯪꯅꯒ ꯃꯃꯤꯠꯇ ꯃꯆꯥ ꯑꯃꯇꯪ ꯎꯖꯔꯕꯗꯤ ꯐꯗꯧꯕ." "ꯑꯩꯁꯨ ꯑꯗꯨꯝꯅ ꯈꯜꯂꯤꯕꯅꯤ." ꯑꯁꯤ ꯍꯥꯏꯅ ꯑꯅꯤꯗꯣ ꯁꯅꯥꯒꯤ ꯑꯣꯏꯅ ꯅꯨꯡꯉꯥꯏꯇꯅ ꯋꯥꯔꯤ ꯁꯥꯔꯤ꯫ ꯑꯗꯨꯕꯨ ꯁꯅꯥꯗꯤ ꯃꯥꯒꯤ ꯃꯇꯥꯡꯗ ꯃꯣꯏꯅ ꯅꯨꯡꯉꯥꯏꯇꯅ ꯁꯥꯟꯅꯔꯤꯕꯗꯨ ꯃꯥꯕꯨ ꯃꯆꯥ ꯌꯥꯎꯗꯦ ꯈꯟꯅ ꯎꯁꯤꯠꯇꯅ ꯋꯥꯔꯤ ꯁꯥꯔꯤꯕꯅꯤ ꯈꯟꯗꯨꯅ ꯄꯣꯝꯊꯣꯛꯂꯒ ꯃꯆꯤꯟꯗ ꯇꯞꯅ, "ꯀꯌꯥꯗ ꯎꯁꯤꯠꯇ꯭ꯔꯤꯕꯅꯣꯅꯦ. ꯑꯩꯕꯨ ꯃꯃꯥ ꯑꯣꯏꯕ ꯉꯝꯗꯦ ꯍꯥꯏꯅ ꯎꯁꯤꯠꯇꯅ ꯃꯣꯏꯅ ꯍꯥꯏꯅꯔꯤꯁꯦ. ꯃꯁꯤꯕꯨ ꯑꯩꯅ ꯑꯣꯏꯅꯤꯡꯗꯅ ꯑꯣꯏꯕꯗꯧꯅ ꯃꯣꯏꯅ ꯈꯜꯂꯤꯁꯦ." ꯑꯁꯤ ꯍꯥꯏꯅ ꯁꯅꯥꯗꯣ ꯑꯃꯨꯛ ꯏꯁꯨꯛ ꯁꯨꯛꯊꯅ ꯃꯇꯣꯝꯇ ꯋꯥꯈꯜꯗꯨ ꯏꯍꯟ ꯍꯟꯊꯅ ꯂꯩꯔꯤꯉꯩꯗ ꯊꯦꯝꯕꯨꯡꯗꯨ ꯃꯈꯣꯏꯒꯤ ꯀꯥꯒꯤ ꯊꯣꯡꯖꯤꯟꯗ ꯂꯦꯞꯂꯒ ꯅꯣꯛꯃꯤ ꯇꯧꯗꯨꯅ, "ꯁꯅꯥ ꯏꯕꯦꯝꯃ, ꯅꯪꯕꯨ ꯅꯇꯣꯝꯇ ꯂꯩꯕꯗꯨ ꯇꯟꯗ꯭ꯔꯣ? ꯃꯄꯥꯟꯗ ꯋꯥꯔꯤ ꯋꯥꯇꯥꯏ ꯉꯥꯏꯍꯥꯛ ꯇꯧꯁꯤ ꯂꯥꯎꯗꯅ." "ꯌꯥꯔꯅꯤ ꯇꯥꯗ." "ꯏꯁ ꯇꯥꯗ ꯀꯥꯏꯅ. ꯅꯪꯁꯤꯗꯤ ꯏꯆꯦ ꯀꯧ ꯍꯥꯏꯔꯃꯛꯇꯗ ꯃꯌꯥꯗꯤ. ꯅꯪꯅꯦ ꯅꯇꯣꯝꯇ ꯑꯗꯨꯝ ꯂꯩꯁꯤꯜꯂꯗꯤ ꯁꯣꯏꯗꯅ ꯕꯪ ꯆꯨꯁꯤꯟꯕ ꯇꯥꯔꯤꯅꯦ." "ꯀꯩꯁꯨ ꯇꯧꯔꯣꯏꯗ." ꯐꯔꯦ ꯌꯥꯗ꯭ꯔꯗꯤ ꯅꯣꯏꯅꯁꯤ ꯑꯍꯜꯒ ꯑꯣꯏꯅ ꯋꯥꯔꯤ ꯁꯥꯔꯨꯔꯒꯦ." ꯑꯁꯤ ꯍꯥꯏꯅ ꯊꯦꯝꯕꯨꯡꯗꯣ ꯐꯦꯠ ꯍꯥꯏꯗꯣꯛꯂꯒ ꯆꯠꯈꯤꯔꯝꯃꯤ꯫ ꯁꯅꯥꯁꯨ ꯊꯦꯛꯀꯣꯏ ꯅꯥꯀꯣꯏ ꯇꯧꯗꯨꯅ ꯆꯠꯈ꯭ꯔꯤꯕ ꯊꯦꯝꯕꯨꯡꯗ ꯄꯩꯔꯞ ꯌꯦꯡꯂꯒ ꯃꯆꯤꯟꯗ ꯇꯞꯅ, "ꯊꯦꯛꯀꯣꯏ ꯅꯥꯀꯣꯏ ꯅꯪꯒ ꯑꯣꯟꯁꯤꯟꯅꯔꯒ ꯋꯥꯔꯤ ꯋꯥꯇꯥꯏ ꯇꯧꯗꯣꯏ ꯁꯔꯨꯛ ꯕꯪ ꯆꯨꯔꯒ ꯂꯩꯖꯕꯅ ꯐꯩ. ꯑꯩꯅ ꯃꯣꯏꯒ ꯑꯣꯟꯁꯤꯟꯕ ꯇꯜꯂꯦ ꯍꯥꯏꯁꯦ ꯈꯪꯗ ꯁꯥꯔꯤ." ꯑꯁꯤ ꯍꯥꯏꯅ ꯁꯅꯥ ꯏꯕꯦꯝꯃꯗꯣ ꯄꯩꯊꯣꯛꯂꯒ ꯂꯩꯔꯝꯃꯤ꯫ ꯉꯥꯏꯍꯥꯛꯀꯤ ꯇꯨꯡꯗ ꯃꯄꯨꯔꯣꯏꯕ ꯍꯦꯟꯕꯁꯨ ꯊꯕꯛ ꯆꯠꯊꯣꯛꯂꯨꯔꯒ ꯍꯟꯖꯤꯜꯂꯛꯄꯗ ꯃꯥꯒꯤ ꯅꯨꯄꯤꯅ ꯄꯩꯔꯒ ꯂꯩꯔꯝꯕ ꯑꯗꯨꯗ ꯐꯤ ꯍꯣꯡꯗꯣꯛꯅ, "ꯀꯩꯗꯧꯔꯦ ꯑꯃꯨꯛ ꯄꯩꯔ ꯂꯩꯔꯝꯁꯤꯅ? ꯃꯈꯣꯏ ꯇꯥꯅꯕꯨ ꯑꯩꯅ ꯀꯔꯝ ꯀꯥꯟꯗ ꯍꯔꯥꯎꯅ ꯂꯩꯕ ꯎꯈ꯭ꯔꯒꯦ?
Kay no masibo. Matam supada paithokpaga pongthokpaga kosi korang kotna sum leibasibo. Ho aikhoi di phatabinina adumak pairaga kosi korang kolaga nungaijei. Henba magi nupina chanamaki mana hairiba khuding asengba amata haida kosi kotna ngangba aduda onsinaraga adumak yetnaba kana de khanna taptharaklaga phamungna kangda famtharaga masada sor sangna tapna hondoklaga nangna haining libase karino aina ba kari haining dawrige aigi wabu kanana tabi dawrige aina ta dawribane kaino nangna haining bado koithok koisin tawdana hekta hayuse ai isa pame hen bamagi nupida kana amata nangang seiduna tawdrabasu mama oiba ngamdabagi matomta awaba wakhal kaya khanjili haiba khanglibani adubu magi nupina hairiba adude magi pangalgi wangmada oikhibana wadi haida tapna magi nupibu konsinbiduna tapna manamda pop launa thembibagumna thabiri adubu mawana aduna tawrakpa aduna hena sanagi ningamdaba haibadu oire aduna peri tawduna hairiklami ai sibu tasengna mama ama haibadu oiba sungam ngamaroidro ise kai yaduna hairibano taibeng siba mapunane soidana nangi aigisu imitta soidana isa amadi pirakinise sana maporebana hairiba themjino hai aduda wamaset amata haida tumina laikirami namit aduda sanado tumina laisingkhrabasu masa uningbana nongmagi wakhanda ngawrabi haibadu oiraklami aduna afafata khanthada aronba laiwa tinwagi wakhalsu lakpa hawrabani adumna wakhaldu khanpham khangda leiringeida thoibina di kaisu khanda manauna mamita masa udana leibadu nungaitana magi oiba wakhani khanna asumna itha thajadana wa hawduraklami ina nangso atombaga tanaraga maiba maibiga khara tanaba yadro aina haise nang lanadi lawnuko noigi phibamduda nungaitradana haibani ise kay haidobano khangre aiso aduna khanduna nanaw nupada hawdoklabani adubu manade adugumba amata yade dawbudi moi nupasingse laitinda kaya thajadabani kanana khangba maiba maibi amagi poktaktagi thok oirakpaso aduni je adu haibabu yade mana yade haidana adum leirabadi karaidagi yani nangso kaino kharadi tawdana ahoi je aduna fadobu male asi haina anido wari saringaida manem ibema amubiduna taha chensilakpado ubada mamau anido ngakna yengleraga thoibina ima kaidobu yaurage haimau atombiya se chafuse nangi kada thamjilu ima sibu kaigi chafuno hai mi uni ne amukta hana thamjilu ne hoi asi haina sanado ingangakna manemna thamjilo haibaduda makhoi kada thamjimba changkhirami amubidu mamauna safudu he pusinkibaga netan sor hondoklami tawriba mayamda thoibidi ingangakna mamit mana chapyungna amada amuk yengdun leiri sanado amu para pakhana chinthuraklaga manem ibemada onsiladuna ima hajigi safudubu kadaidagi puraklibano huralaklibani thoibina hanu thangsida imana tawbirakliba asibu karino ima hai noina khangpote chabokpigi safu huralaga kada thamlabadi angang yaudaba maukhaido angang yauni na thaina dagi hainaribani adugi huralaklibani manemgi wadu tabada mau ani du hekta hauna nokthораklami aduga thoibine isi sina nokladuna ina nangna handaki matangsida angang yaudaba yadabani nangi haktakte imase huranbi phawbu olabani nangne wakhal tawko imana suwana hotnarabadabu kaiga ina lemna manghandawrige handaktine hekta soidana oinaba hotnaradabani aduni soihanba yaba nate aigidi nakhoina sadanawda sandoktana nungayabi mara tapna palhauba asitani sembiba mapudani jaribase sana manemgi wadu tabada adumak noksinarami adubu mapukningdadi asumna khalami hauzik aibu nungsiba saribase aina mama ama oiba sungam ngamdraba imitte isa udrabadi nongmadi soidana iba moina yumsidagi tantharakpasu yaribani aduna ai handakti upaya manatraga ama tawraga imitte isa amati udaba yadabani asi khana sanada chumnagi laitin khoirambada angang oyo haiba yaraktabadagi aranba wakhal silaklami adumakna mapamda laktuna mama ibema aduda
ꯃꯥꯏꯕ ꯑꯍꯩꯕ ꯑꯃꯗ ꯊꯤꯗꯕ ꯌꯥꯗꯦ ꯍꯥꯏꯅ ꯉꯔꯪ ꯉꯔꯪ ꯉꯪꯂꯝꯃꯤ ꯃꯆꯥꯒꯤ ꯆꯀ꯭ꯔꯤꯗ ꯈꯥꯡꯕ ꯉꯝꯗ꯭ꯔꯗꯨꯅ ꯃꯃꯥ ꯏꯕꯦꯝꯃ ꯑꯗꯨꯅ ꯁꯥꯎꯔꯤ ꯁꯥꯎꯔꯤ ꯏꯃꯥꯒꯤ ꯏꯕꯦꯝꯃ ꯅꯪꯕꯨ ꯑꯃꯨꯛꯇꯗꯤ ꯇꯞꯊꯈꯣ ꯀꯩꯗꯧꯒꯦ ꯏꯃꯥ ꯑꯩ ꯍꯧꯖꯤꯛ ꯇꯞꯊꯗꯨꯅ ꯂꯩꯕ ꯌꯥꯕ ꯃꯇꯝ ꯑꯣꯏꯗ꯭ꯔꯦ ꯈꯔ ꯂꯩꯁꯤꯟꯈ꯭ꯔꯗꯤ ꯆꯍꯤꯁꯨ ꯌꯥꯝꯁꯤꯜꯂꯛꯂꯅꯤ ꯀꯔꯤꯒꯨꯝꯕ ꯏꯃꯤꯠꯇ ꯏꯆꯥ ꯑꯃꯇ ꯎꯗ꯭ꯔꯕꯗꯤ ꯃꯈꯣꯏ ꯇꯥꯁꯨ ꯑꯇꯣꯞꯄ ꯅꯨꯄꯤ ꯑꯃ ꯊꯤꯒꯦ ꯁꯣꯏꯗꯅ ꯍꯥꯏꯔꯛꯂꯅꯤ ꯏꯃꯥ ꯍꯣꯏꯅꯁꯨ ꯑꯩꯕꯨ ꯀꯩꯁꯨ ꯂꯩꯍꯟꯅꯤꯡꯉꯛꯑꯔꯣꯏ ꯁꯤꯗꯕꯨ ꯑꯩꯕꯨ ꯇꯞꯊꯈꯣ ꯍꯥꯏꯔꯤꯕ꯭ꯔꯣ ꯃꯗꯨ ꯍꯦꯛꯇ ꯌꯥꯕ ꯅꯠꯇꯦꯅꯦ ꯌꯨꯝ ꯄꯥꯟꯕꯕꯨ ꯐꯥꯒꯤꯔꯣ ꯑꯉꯥꯡ ꯌꯥꯎꯗꯦ ꯍꯥꯏꯅ ꯍꯦꯛꯇ ꯑꯇꯣꯞꯄ ꯍꯣꯡꯕ ꯌꯥꯕ ꯅꯠꯇꯦꯅꯦ ꯅꯪꯕꯨ ꯃꯣꯏꯅ ꯇꯥꯟꯊꯣꯛꯅꯤꯡꯉꯦ ꯍꯥꯏꯅ ꯍꯦꯛꯇ ꯇꯥꯟꯊꯣꯛꯄ ꯉꯝꯗꯧꯕ ꯅꯠꯇꯦꯅꯦ ꯅꯪꯒꯤꯁꯨ ꯌꯨꯝꯗ ꯍꯛ ꯂꯩꯔꯤꯕꯅꯤꯅꯦ ꯏꯃꯥ ꯑꯩ ꯑꯗꯣꯗ ꯑꯃꯠꯇ ꯈꯪꯗꯦ ꯑꯩꯒꯤ ꯍꯥꯏꯕꯨ ꯍꯟꯗꯛ ꯊꯥ ꯑꯃ ꯑꯅꯤꯁꯤꯗ ꯑꯩ ꯃꯃꯥ ꯑꯣꯏꯗꯕ ꯌꯥꯗꯦ ꯍꯥꯏꯔꯤꯕꯁꯤꯅꯤ ꯏꯃꯥ ꯏꯕꯦꯝꯃ ꯅꯪꯒꯤ ꯆꯀ꯭ꯔꯤꯁꯤꯗꯤꯕꯀꯣ ꯈꯥꯡꯕ ꯂꯥꯛꯄ ꯉꯝꯕꯖꯥꯠ ꯅꯠꯇꯦ ꯍꯣꯏꯁꯤ ꯑꯩꯅꯦ ꯉꯁꯤ ꯍꯌꯦꯡꯁꯤꯗ ꯃꯥꯏꯕꯔ ꯃꯥꯏꯕꯤꯔ ꯑꯃ ꯊꯤꯔꯛꯂꯒꯦ ꯏꯃꯥ ꯌꯥꯝꯅ ꯊꯨꯔꯛꯇꯕ ꯌꯥꯗꯕꯅꯤꯀꯣ ꯅꯪꯒꯤꯅꯦ ꯍꯣꯏ ꯍꯥꯏꯔꯒ ꯑꯗꯨꯝ ꯀꯣꯊ ꯀꯣꯊ ꯇꯧ ꯂꯩꯕꯗꯣ ꯑꯗꯨ ꯌꯥꯔꯣꯏꯀꯣ ꯍꯣꯏ ꯍꯩ ꯑꯩꯅ ꯈꯪꯅ ꯇꯧꯔꯛꯂꯒꯦ ꯍꯥꯏꯔꯁꯤꯃꯛꯇꯗ ꯐꯔꯦ ꯑꯗꯨꯗꯤ ꯑꯩꯁꯨ ꯍꯟꯈꯤꯅꯕ ꯇꯧꯔꯒꯦ ꯉꯥꯏꯈꯣꯅꯦ ꯂꯥꯛꯇ ꯉꯥꯏꯔꯤ ꯄꯔꯞ ꯄꯔꯞ ꯍꯦꯛꯇ ꯍꯜꯂꯒꯦ ꯍꯥꯏꯁꯤꯕꯣ ꯉꯥꯏꯍꯥꯛꯇꯁꯨ ꯅꯤꯡꯊꯤꯅ ꯐꯝꯂꯒ ꯅꯦ ꯇꯥꯅ ꯍꯜꯂꯨ ꯀꯩꯗꯧꯒꯦ ꯑꯁ ꯐꯝꯗꯅꯒ ꯂꯩꯕ ꯉꯝꯗ꯭ꯔꯦ ꯑꯩꯁꯨ ꯑꯁꯣꯝꯗ ꯍꯪꯕ ꯌꯥꯕ ꯍꯪꯂꯨꯒꯗꯧꯔꯤꯕꯅꯤ ꯑꯩ ꯆꯠꯂꯦ ꯍꯥꯏꯁꯤꯅꯤꯀꯣ ꯑꯩ ꯆꯠꯂꯦ ꯑꯁꯤ ꯍꯥꯏꯅ ꯁꯅꯥꯗꯣ ꯃꯃꯥ ꯏꯕꯦꯝꯃꯅꯒ ꯈꯥꯕꯒ ꯑꯃꯠꯇ ꯍꯦꯛ ꯇꯥꯗꯕ ꯃꯈꯩ ꯍꯥꯊꯨ ꯍꯥꯊꯨ ꯑꯃꯨꯛ ꯆꯠꯈꯤꯔꯝꯃꯤ ꯑꯁꯨꯝꯅ ꯅꯨꯃꯤꯠ ꯅꯤꯅꯤ ꯍꯨꯝꯅꯤ ꯑꯗꯨꯗ ꯃꯥꯏꯕ ꯑꯃ ꯇꯥꯅꯔꯛꯂꯝꯃꯤ ꯃꯥꯏꯕ ꯑꯗꯨꯅ ꯁꯦꯜ ꯐꯪꯅꯤꯡꯕꯒꯤ ꯃꯌꯥꯏꯅ ꯑꯐ ꯅꯨꯡꯉꯥꯏ ꯅꯠꯇꯕꯤ ꯁꯣꯔꯦꯟꯒꯤ ꯊꯋꯥꯏ ꯑꯃ ꯀꯧꯗꯨꯅ ꯃꯃꯥꯇꯕꯨ ꯑꯣꯏꯖꯔꯕꯗꯤ ꯈꯟꯖꯔꯤꯕꯤ ꯁꯅꯥ ꯏꯕꯦꯝꯃꯒꯤ ꯈꯣꯏꯖꯤ ꯈꯥꯗ ꯃꯤꯇꯝꯅꯕ ꯊꯧꯔꯥꯡꯂꯝꯃꯤ ꯃꯥꯏꯕ ꯑꯗꯨꯅ ꯇꯧꯔꯤꯕ ꯄꯨꯝꯕꯗꯨ ꯁꯅꯥ ꯃꯥꯅꯗꯤ ꯀꯩꯁꯨ ꯈꯪꯗꯕꯅ ꯑꯐꯕ ꯃꯆꯥꯗꯥꯔ ꯐꯪꯅꯕꯅꯤ ꯈꯟꯅ ꯍꯔꯥꯎꯖꯕꯅ ꯂꯣꯏꯔꯝꯃꯤ ꯑꯁꯨꯝꯅ ꯊꯥꯕꯨꯝ ꯑꯃꯃꯨꯛꯀꯤ ꯇꯨꯡꯗꯗꯤ ꯁꯅꯥ ꯏꯕꯦꯝꯃꯗ ꯃꯃꯥ ꯑꯣꯏꯕꯒꯤ ꯏꯪꯒꯤꯠ ꯐꯪꯂꯕꯗ ꯑꯣꯟꯊꯣꯛꯅ ꯍꯔꯥꯎꯖꯔꯝꯃꯤ ꯃꯥꯗꯤ ꯑꯐ ꯐꯠꯇ ꯑꯃꯇ ꯈꯟꯊꯗ ꯃꯃꯤꯠꯇ ꯃꯆꯥ ꯎꯔꯅꯤ ꯈꯟꯅ ꯍꯔꯥꯎꯖꯔꯤ ꯑꯗꯨꯃꯛꯄꯨ ꯃꯆꯦ ꯑꯍꯟꯁꯨ ꯃꯃꯤꯠ ꯃꯃꯥꯏ ꯄꯥꯡꯗ꯭ꯔꯤꯕ ꯑꯣꯏꯕꯅ ꯃꯅꯦꯝ ꯏꯕꯦꯝꯃ ꯑꯗꯨꯗꯤ ꯏꯍꯥ ꯍꯔꯥꯎꯗꯦ ꯑꯗꯨꯒꯤ ꯃꯍꯨꯠ ꯅꯨꯡꯁꯨꯛ ꯅꯨꯡꯖꯥꯅꯅ ꯆꯥꯛꯁꯪ ꯑꯗꯨꯗ ꯃꯪꯂꯒ ꯐꯝꯂꯒ ꯂꯩꯔꯝꯃꯤ ꯃꯅꯦꯝꯅ ꯑꯋꯥ ꯄꯣꯠꯂꯨꯝ ꯄꯨꯕꯗꯨ ꯎꯕꯗ ꯃꯃꯧ ꯑꯍꯟꯅ ꯇꯞꯅ ꯏꯃꯥ ꯀꯩꯗꯧꯕ ꯌꯥꯎꯔꯒꯦ ꯍꯟꯗꯛꯁꯦ ꯅꯨꯡꯁꯨꯛ ꯅꯨꯡꯖꯥꯅꯗꯨꯅ ꯂꯩꯕꯗꯧꯅ ꯅꯃꯧꯅ ꯎꯖꯕꯗꯧꯅ ꯇꯧꯏ ꯅꯅꯥꯎ ꯅꯨꯄꯤꯁꯨ ꯃꯤꯔꯣꯜ ꯁꯤꯜꯂꯛꯄ ꯑꯁꯤꯗ ꯋꯥꯈꯜꯁꯦ ꯋꯥꯔꯤꯕꯅꯤꯅꯦ ꯑꯦ ꯑꯁꯤꯒꯤꯕꯨ ꯀꯩꯒꯤ ꯏꯃꯥꯅ ꯊꯋꯥꯏ ꯋꯥꯔꯤꯅꯣ ꯑꯁꯨꯛ ꯅꯨꯡꯉꯥꯏꯕ ꯃꯤꯀꯨꯞꯁꯤꯗꯕꯣ ꯅꯣꯏꯅꯗꯤ ꯈꯪꯗ꯭ꯔꯤꯕ ꯑꯉꯥꯡꯁꯦ ꯑꯐꯕ ꯑꯣꯏꯗꯧꯕ ꯃꯥꯟꯗꯦꯅꯦ ꯅꯄꯥꯕꯨꯡꯒꯤ ꯃꯃꯪ ꯃꯍꯥꯗ ꯐꯠꯇꯕ ꯈꯨꯗꯝ ꯉꯥꯛꯇ ꯇꯥꯛꯏ ꯍꯥꯏꯅꯦ ꯑꯗꯨꯅ ꯑꯩꯅ ꯀꯥꯏꯍꯟꯈ꯭ꯔꯁꯤꯔꯥ ꯍꯥꯏꯅ ꯈꯜꯂꯝꯂꯤꯕꯅꯤ ꯑꯁ ꯑꯗꯨꯕꯨ ꯏꯅꯥꯎꯅ ꯌꯥꯔꯛꯀꯗ꯭ꯔꯅꯦ ꯑꯁꯨꯛ ꯀꯨꯏꯅ ꯃꯃꯤꯠꯇ ꯃꯆꯥ ꯑꯃꯠꯇ ꯎꯗ꯭ꯔꯒ ꯑꯃꯈꯛ ꯎꯖꯗꯧꯔꯦ ꯇꯧꯔꯤꯕ ꯑꯁꯤꯗ ꯑꯗꯨꯝꯅ ꯍꯥꯏꯔꯨꯔꯕꯗꯤ ꯀꯩꯅꯣ ꯃꯥꯅ ꯈꯟꯗꯧꯔꯤꯕꯁꯤꯕꯣ ꯑꯗꯨꯅꯤ ꯑꯩꯅ ꯈꯜꯂꯝꯂꯤꯕꯁꯤꯁꯨ ꯑꯁꯤ ꯍꯥꯏꯅ ꯃꯅꯤ ꯃꯃꯧ ꯑꯅꯤꯗꯣ ꯀꯔꯝꯅ ꯁꯅꯥꯗ ꯍꯧꯗꯣꯛꯀꯅꯤ ꯍꯥꯏꯅ ꯈꯟꯐꯝ ꯈꯪꯗ ꯋꯥꯔꯤ ꯁꯥꯔꯤ ꯁꯣꯝꯗ ꯉꯁꯥꯏꯗꯒꯤ ꯁꯅꯥ ꯃꯥꯅꯁꯨ ꯊꯣꯡꯖꯤꯜ ꯃꯔꯨꯝꯗꯒꯤ ꯋꯥꯗꯨ ꯂꯣꯏꯅ ꯇꯥꯔꯤꯕ ꯑꯣꯏꯔꯝꯃꯤ ꯇꯥꯅ ꯇꯥꯅ ꯋꯥꯈꯜꯗꯁꯨ ꯑꯁꯨꯝꯅ ꯈꯜꯂꯝꯃꯤ ꯀꯌꯥꯗ ꯐꯠꯈꯤꯗ꯭ꯔꯕ ꯃꯅꯤ ꯃꯃꯧꯅ ꯌꯦꯡꯉꯨꯕ ꯑꯩꯁꯨ ꯑꯃꯨꯛ ꯃꯤꯔꯣꯜꯂꯛꯂꯕꯗꯤ ꯄꯨꯛꯈꯪꯕꯤ ꯑꯁꯤꯒꯤ ꯁꯦꯕꯥ ꯁꯦꯕꯤ ꯇꯧꯕꯤꯅꯕ ꯂꯩꯔꯔꯣꯏ ꯈꯟꯗꯅ ꯏꯊꯥꯗꯅ ꯄꯨꯕꯗ ꯉꯥꯏꯔꯤꯕ ꯑꯉꯥꯡ ꯑꯁꯤꯕꯨ ꯊꯨꯒꯥꯏꯅꯕ ꯋꯥꯒ ꯈꯟꯅꯔꯗꯅ ꯃꯃꯥ ꯑꯩꯅ ꯂꯩꯔꯤꯈꯩꯗꯤ ꯃꯗꯨ ꯑꯣꯏꯊꯣꯛꯇꯕꯅꯤ ꯍꯥꯏꯕꯁꯦ ꯈꯪꯖꯗꯦꯅꯦ ꯑꯁꯤ ꯈꯟꯅ ꯃꯥꯅ ꯋꯥꯈꯜ ꯂꯪꯐꯩ ꯑꯃꯗ ꯂꯥꯟꯅ ꯈꯟꯗꯨꯅ ꯊꯣꯡꯖꯤꯜ ꯃꯔꯨꯝ ꯑꯗꯨꯗ ꯂꯦꯞꯂꯤꯉꯩꯗ ꯏꯊꯥ ꯊꯥꯖꯗꯅ ꯊꯦꯛꯀꯣꯏ ꯅꯥꯀꯣꯏ ꯊꯦꯡꯕꯨꯡꯗꯨꯅ ꯂꯦꯡꯖꯨꯝꯗ ꯄꯣꯞ ꯂꯥꯎꯅ ꯍꯦꯛ ꯊꯥꯗꯨꯅ ꯏꯕꯦꯝꯃ ꯁꯅꯥ ꯀꯔꯤꯅꯣ ꯍꯨꯔꯥꯟꯕꯤꯗꯧꯅ ꯊꯣꯡꯖꯤꯟ ꯃꯔꯨꯝꯁꯤꯗ ꯇꯧꯔꯝꯂꯤꯁꯤꯅ ꯁꯅꯥ ꯏꯈꯪ ꯈꯪꯅ ꯀꯩꯁꯨ ꯇꯧꯗꯕ ꯁꯥꯗꯨꯅ ꯀꯩꯁꯨ ꯇꯧꯗꯦꯗ ꯇꯥ ꯊꯦꯡꯕꯨꯡ ꯅꯪꯗꯤ ꯏꯃꯨꯡꯁꯤꯗ ꯀꯩꯗꯧꯕ ꯆꯪꯂꯛꯏꯕ ꯃꯄꯥꯟꯗꯒꯤ ꯀꯧꯕ ꯇꯥꯃꯟꯗꯕꯗꯨꯗ ꯍꯦꯛꯇ ꯆꯪꯂꯛꯂꯤꯕꯅꯤ ꯃꯤꯅ ꯈꯨꯝꯂꯛꯇ꯭ꯔꯦ ꯍꯥꯏꯔꯗꯤ ꯀꯣꯛꯍꯟꯈꯤꯒꯦꯗꯤ ꯍꯥꯏꯗ ꯏꯃꯨꯡꯗꯒ ꯆꯪꯂꯛꯇꯅ ꯊꯤꯛꯀꯣꯏ ꯅꯀꯣꯏ ꯅꯪ ꯁꯣꯏꯔꯣꯏꯍꯦ ꯑꯁꯤ ꯍꯥꯏꯔꯝꯂꯒ ꯁꯅꯥꯗꯣ ꯁꯥꯎꯖꯤꯟꯅꯗꯨꯅ ꯃꯈꯣꯏꯒꯤ ꯀꯥꯗ ꯆꯪꯈꯤꯔꯝꯃꯤ ꯃꯥꯒꯤ ꯃꯇꯧꯗꯨꯗ ꯊꯦꯡꯕꯨꯡꯗꯨ ꯏꯉꯪꯉꯛꯅ ꯃꯆꯤꯟꯗ ꯇꯞꯅ ꯃꯇꯥ ꯑꯃꯅꯤꯅꯦ ꯃꯁꯤ ꯅꯨꯄꯤꯁꯤꯗꯤ ꯑꯁꯤ ꯍꯥꯏꯅ ꯆꯥꯛꯁꯪꯗ ꯑꯗꯨꯃꯛ ꯆꯪꯈꯤꯔꯝꯃꯤ ꯁꯣꯝꯗ ꯃꯅꯤ ꯃꯃꯧ ꯑꯅꯤ ꯑꯗꯨꯗꯤ ꯋꯥꯗꯤ ꯍꯥꯏꯅꯗ ꯉꯥꯏꯍꯥꯛ ꯌꯦꯡꯅꯗꯨꯅ ꯂꯩꯔꯝꯃꯤ ꯃꯅꯤ ꯃꯃꯧꯅ ꯂꯩꯔꯝꯂꯤꯕ ꯐꯤꯕꯝ ꯑꯗꯨꯗ ꯑꯃꯨꯛ ꯊꯦꯡꯕꯨꯡꯗꯨ ꯍꯦꯟꯅ ꯉꯛꯅ ꯀꯩꯅꯣ ꯃꯣꯏ ꯏꯃꯨꯡꯒꯤ ꯃꯤꯈꯩꯁꯤꯕꯣ ꯀꯩꯅꯣꯝ ꯂꯣꯏꯅ ꯇꯧꯔ ꯃꯥꯜꯂꯤ ꯀꯩꯝ ꯇꯧꯗꯦ ꯍꯥꯏ ꯊꯦꯡꯕꯨꯡ ꯅꯪꯅ ꯂꯥꯛꯂꯤꯕꯁꯤꯕꯨ ꯀꯔꯤ ꯍꯥꯏꯅꯤꯡꯒꯦꯅꯦ ꯏꯟꯗꯣꯜ ꯏꯕꯦꯝꯃ ꯑꯩꯅ ꯂꯥꯛꯆꯔꯤꯕꯁꯤ ꯑꯇꯩꯒꯤ ꯅꯠꯇꯦ ꯑꯩꯈꯣꯏꯒꯤ ꯃꯈꯥ ꯊꯪꯕꯒꯤ ꯃꯦꯂꯩꯗꯣ
ꯈꯨꯗꯩ ꯈꯔ ꯌꯣꯟꯅꯤ ꯍꯥꯏꯍꯧꯕ ꯑꯗ ꯊꯣꯏꯕꯤꯁꯨ ꯃꯤꯔꯣꯜꯂꯤꯕꯅꯤꯅ ꯈꯨꯗꯩ ꯑꯃ ꯂꯧꯍꯧꯒꯦꯔꯥ ꯍꯥꯏꯅ ꯍꯪꯕ ꯂꯥꯛꯄꯅꯤꯗ ꯂꯧꯒꯗꯕꯅꯤ ꯈꯨꯗꯩ ꯂꯦꯞꯁꯤꯟꯕꯁꯦ ꯅꯨꯄꯥ ꯑꯣꯏꯒꯜꯂꯤ ꯍꯥꯏꯕꯅꯤ ꯇꯥ ꯑꯁ ꯍꯦꯛꯇ ꯁꯣꯏꯗꯣꯛꯈꯤ ꯏꯆꯦꯅ ꯑꯩꯒꯤꯁꯨ ꯑꯃ ꯂꯧꯅꯤ ꯍꯥꯏꯅ ꯑꯝꯇ ꯍꯥꯏꯕꯤꯔꯣ ꯍꯣꯏ ꯑꯗꯨꯗꯤ ꯑꯩꯁꯨ ꯑꯃꯨꯛ ꯌꯧꯈ꯭ꯔꯒꯦ ꯑꯁꯤ ꯍꯥꯏꯅ ꯊꯦꯝꯕꯨꯡꯁꯨ ꯑꯗꯨꯃꯛ ꯆꯠꯈꯤꯔꯝꯃꯤ ꯃꯥꯅ ꯆꯠꯈ꯭ꯔꯕ ꯇꯨꯡꯗꯁꯨ ꯃꯅꯤ ꯃꯃꯧ ꯑꯅꯤ ꯑꯗꯨꯗꯤ ꯋꯥ ꯑꯃꯇ ꯉꯥꯡꯅꯗ ꯇꯨꯃꯤꯟꯅ ꯂꯩꯔꯝꯃꯤ ꯅꯨꯃꯤꯠ ꯑꯗꯨꯗꯒꯤ ꯍꯧꯅ ꯑꯉꯥꯡ ꯃꯥꯡꯍꯟꯕꯒꯤ ꯋꯥꯗꯨ ꯃꯅꯤ ꯃꯃꯧ ꯑꯅꯤꯃꯛꯅ ꯇꯨꯃꯤꯟꯅ ꯂꯩꯁꯤꯟꯈꯤꯔꯝꯃꯤ ꯆꯤꯟꯌꯥ ꯀꯥꯡꯗꯅ ꯂꯩꯕ ꯑꯗꯨꯅ ꯍꯦꯟꯅ ꯁꯅꯥꯗꯤ ꯃꯇꯣꯝꯇ ꯃꯄꯨꯛꯅꯤꯡꯗ ꯄꯥꯈꯠꯄ ꯊꯥꯒꯠꯄ ꯄꯣꯛꯂꯝꯃꯤ ꯋꯥꯈꯜꯗ ꯃꯇꯣꯝꯇ ꯑꯁꯨꯝꯅꯁꯨ ꯈꯜꯂꯝꯃꯤ ꯏꯃꯥꯒ ꯏꯆꯦꯒꯅ ꯋꯥ ꯑꯃꯇ ꯍꯧꯗꯣꯔꯛꯇ꯭ꯔꯤꯁꯤꯕꯨ ꯅꯠꯇꯦ ꯃꯣꯏꯒꯤꯁꯤꯕꯨ ꯋꯥ ꯍꯥꯏꯗꯕꯤꯗ ꯂꯣꯟꯅ ꯊꯕꯛ ꯑꯣꯏꯅ ꯇꯧꯒꯦ ꯈꯜꯂꯤꯕ ꯖꯥꯠꯂꯅꯦ ꯍꯟꯗꯛꯇꯤ ꯑꯩ ꯆꯦꯛꯁꯤꯟꯗꯕ ꯌꯥꯗꯦ ꯆꯥꯕ ꯊꯛꯄ ꯆꯠꯄ ꯈꯣꯠꯄ ꯆꯦꯛꯁꯤꯟꯗꯕ ꯌꯥꯗꯦ ꯑꯁꯤ ꯈꯟꯅ ꯁꯅꯥꯗꯣ ꯌꯥꯝꯅꯗꯤ ꯆꯦꯛꯁꯤꯟꯖꯕꯅꯤ ꯑꯗꯨꯕꯨ ꯑꯁꯨꯝ ꯊꯣꯛꯎ ꯍꯥꯏꯅ ꯅꯣꯡꯃꯒꯤ ꯅꯨꯃꯤꯠꯇ ꯃꯥꯡꯒꯣꯜ ꯗꯥꯔꯤꯗꯨ ꯀꯥꯟꯊꯕꯗ ꯃꯈꯣꯡꯗꯨ ꯁꯤꯊꯔꯒ ꯆꯨꯔꯤ ꯇꯥꯐꯝ ꯑꯗꯨꯗ ꯇꯨꯁꯤꯜꯂꯝꯃꯤ ꯑꯌꯣ ꯏꯃꯥ ꯑꯁꯤ ꯍꯥꯏꯅ ꯀꯟꯅ ꯂꯥꯎꯔꯛꯄꯗꯨꯗ ꯃꯅꯦꯝ ꯏꯕꯦꯝ ꯑꯗꯨ ꯀꯩꯗꯧꯔꯕꯅꯣ ꯈꯟꯅ ꯆꯦꯟꯊꯣꯔꯛꯄꯅꯤ ꯃꯃꯧ ꯏꯕꯦꯝꯃ ꯑꯗꯨꯅ ꯑꯣꯟꯅ ꯊꯣꯏꯅ ꯂꯩꯔꯝꯂꯤꯕ ꯐꯤꯕꯝ ꯑꯗꯨꯗ ꯏꯄꯥ ꯄꯥꯈꯠꯅ ꯏꯃꯣ ꯏꯕꯦꯝꯃ ꯀꯩꯗꯧꯔꯒꯦ ꯅꯪꯕꯣ ꯏꯃꯥ ꯑꯩ ꯄꯨꯛꯁꯤ ꯅꯥꯕꯅ ꯂꯣꯏꯔꯦ ꯏꯃꯥ ꯑꯩ ꯄꯨꯛꯁꯤ ꯌꯥꯝ ꯅꯥꯔꯦ ꯍꯥꯏ ꯂꯥꯎ ꯁꯤꯗꯁꯦ ꯐꯛꯁꯤꯗ ꯉꯥꯏꯍꯥꯛꯇ ꯍꯤꯞꯁꯤꯁꯦ ꯑꯁꯤ ꯍꯥꯏꯅ ꯑꯃꯨꯕꯤꯅ ꯃꯃꯧꯕꯨ ꯁꯝꯗꯨꯅ ꯐꯛ ꯊꯥꯔꯤꯕ ꯑꯗꯨꯗ ꯍꯤꯞꯍꯜꯂꯒ ꯏꯃꯨꯡꯂꯣꯝꯗ ꯑꯣꯟꯁꯤꯜꯂꯒ ꯈꯣꯟ ꯀꯜꯂꯞꯅ ꯍꯥꯏ ꯑꯇꯣꯝꯕ ꯅꯪꯕꯨ ꯇꯥꯕ꯭ꯔꯣ ꯇꯥꯔꯕꯗꯤ ꯃꯄꯥꯟꯗ ꯑꯃꯨꯛꯇ ꯊꯣꯛꯂꯛꯑꯣ ꯍꯦꯟꯕꯁꯨ ꯃꯃꯥꯅ ꯀꯧꯕꯗꯨ ꯇꯥꯔꯗꯨꯅ ꯃꯄꯥꯟꯗ ꯊꯣꯛꯂꯛꯄꯗ ꯃꯥꯒꯤ ꯅꯨꯄꯤꯅ ꯂꯩꯔꯝꯂꯤꯕ ꯐꯤꯕꯝꯗꯨꯗ ꯄꯥꯈꯠꯅ ꯅꯨꯄꯤ ꯀꯩꯗꯧꯔꯒꯦ ꯅꯪꯕꯣ ꯇꯨꯁꯤꯟꯈ꯭ꯔꯕ ꯃꯥꯜꯂꯤꯅꯦ ꯆꯠꯂꯨ ꯑꯋꯥꯡꯒꯤ ꯃꯥꯌꯣꯛꯅꯕꯤ ꯑꯗꯣ ꯑꯃꯨꯛꯇ ꯀꯧꯔꯨꯁꯨ ꯆꯠꯂꯨ ꯍꯣꯏ ꯑꯁꯤ ꯍꯥꯏꯅ ꯍꯦꯟꯕꯁꯨ ꯄꯥꯈꯠꯅ ꯃꯥꯌꯣꯛꯅꯕꯤ ꯑꯗꯨ ꯀꯧꯕ ꯆꯦꯟꯈꯤꯔꯝꯃꯤ ꯃꯥꯌꯣꯛꯅꯕꯤ ꯑꯗꯨ ꯂꯥꯛꯂꯕ ꯇꯨꯡꯗ ꯃꯤꯍꯨꯟ ꯄꯥꯏꯗꯨꯅ ꯌꯦꯡꯕꯗ ꯑꯉꯥꯡ ꯑꯗꯨ ꯀꯥꯏꯈ꯭ꯔꯦ ꯍꯥꯏꯅ ꯍꯥꯏꯔꯝꯃꯤ ꯃꯗꯨ ꯇꯥꯕꯗ ꯁꯅꯥꯗꯨ ꯍꯤꯛ ꯂꯥꯎꯅ ꯀꯞꯂꯛꯂꯝꯃꯤ ꯃꯃꯧꯅ ꯀꯞꯂꯤꯕꯗꯨ ꯎꯕꯗ ꯑꯃꯨꯕꯤꯁꯨ ꯌꯥꯝꯅꯗꯤ ꯅꯨꯡꯉꯥꯏꯖꯔꯝꯗꯦ ꯑꯗꯨꯕꯨ ꯃꯔꯥꯜ ꯂꯩꯔꯕ ꯑꯃꯒꯨꯝ ꯋꯥ ꯑꯃꯇ ꯍꯥꯏꯕꯗꯤ ꯉꯝꯂꯝꯗꯦ ꯃꯅꯦꯝꯒꯤ ꯃꯇꯧ ꯑꯗꯨꯗ ꯁꯅꯥꯗꯤ ꯃꯅꯦꯝꯗ ꯆꯤꯡꯅꯗꯨꯅ ꯋꯥꯈꯜꯗ ꯑꯩꯅ ꯈꯟꯕꯗꯨꯅꯦꯕ ꯃꯣꯏꯅ ꯁꯣꯏꯗꯅ ꯀꯔꯤꯒꯨꯝꯕ ꯈꯔꯗꯤ ꯇꯧꯔꯛꯀꯅꯤ ꯍꯥꯏꯅ ꯑꯗꯨ ꯋꯥꯅ ꯍꯣꯠꯅꯗꯨꯅ ꯏꯃꯤꯠꯇ ꯏꯆꯥ ꯑꯃꯇꯪ ꯎꯖꯔꯗꯤ ꯍꯥꯏꯅ ꯍꯣꯠꯅꯖꯕꯁꯦ ꯂꯣꯏꯅ ꯑꯔꯦꯝꯕ ꯇꯥꯔꯦꯀꯣ ꯐꯠꯇꯦꯗꯀꯣ ꯅꯣꯏꯁꯦ ꯑꯁꯤ ꯈꯟꯅ ꯅꯨꯃꯤꯠ ꯑꯗꯨꯗꯒꯤ ꯍꯧꯅ ꯃꯅꯦꯝ ꯑꯃꯗꯤ ꯃꯆꯦ ꯑꯍꯟꯗ ꯐꯠꯇꯅ ꯈꯟꯕ ꯍꯧꯈꯤꯔꯝꯃꯤ ꯋꯥꯈꯜꯗ ꯑꯗꯨꯝꯅ ꯐꯠꯇꯅ ꯈꯜꯂꯕꯁꯨ ꯅꯣꯡꯃꯇ ꯅꯨꯡꯉꯥꯏꯇꯕꯒꯤ ꯃꯇꯧ ꯎꯠꯂꯝꯗꯦ ꯑꯗꯨꯅ ꯃꯅꯦꯝ ꯑꯃꯗꯤ ꯃꯆꯦ ꯑꯍꯜꯁꯨ ꯊꯣꯏꯅ ꯈꯟꯗ꯭ꯔꯕꯔꯥ ꯈꯟꯅ ꯋꯥ ꯑꯃꯇ ꯍꯥꯏꯔꯝꯗꯦ ꯑꯗꯨꯝꯅ ꯃꯇꯝꯅ ꯑꯁꯨꯝ ꯍꯧꯈꯤꯕꯅ ꯊꯣꯏꯕꯤꯁꯨ ꯃꯃꯥꯏ ꯃꯃꯤꯠ ꯄꯥꯡꯗꯨꯅ ꯃꯆꯥꯅꯨꯄꯥ ꯑꯃ ꯐꯪꯖꯔꯝꯃꯤ ꯁꯅꯥ ꯃꯆꯦ ꯑꯍꯜꯅ ꯃꯆꯥꯅꯨꯄꯥ ꯐꯪꯖꯈꯤꯕ ꯑꯗꯨꯗ ꯍꯦꯟꯅ ꯀꯜꯂꯛꯇꯨꯅ ꯏꯁꯧ ꯏꯔꯥꯡ ꯂꯥꯡꯕ ꯁꯨꯡꯂꯦꯞ ꯍꯦꯛ ꯂꯦꯞꯂꯝꯗꯦ ꯃꯥꯒꯤ ꯅꯨꯄꯤꯒꯤ ꯏꯁꯧꯗ ꯈꯥꯡꯕ ꯉꯝꯗ ꯍꯦꯟꯕꯅ ꯅꯨꯄꯤ ꯅꯪꯕꯨ ꯀꯩꯗꯧꯔꯦ ꯍꯥꯏꯕꯅꯣ ꯅꯣꯡ ꯉꯥꯟꯕꯗꯒꯤ ꯅꯨꯃꯤꯠ ꯇꯥꯕ ꯑꯁꯤꯃ ꯑꯁꯨꯝ ꯏꯁꯧ ꯏꯔꯥꯡ ꯇꯧꯔꯒꯇ ꯂꯩꯔꯤꯁꯤꯕꯣ ꯀꯩꯒꯤ ꯏꯁꯧ ꯏꯔꯥꯡ ꯇꯧꯔꯤꯗꯧꯔꯤꯅꯣꯕ ꯃꯤꯒꯤꯗꯤ ꯃꯆꯥꯅꯨꯄꯥ ꯌꯪ ꯂꯩꯔꯦ ꯑꯗꯨꯒ ꯑꯩꯈꯣꯏꯒꯤꯗꯤ ꯀꯅꯥ ꯂꯩꯒꯦ ꯌꯦꯡꯉꯣꯕ ꯅꯨꯄꯤ ꯃꯣꯏꯁꯦ ꯑꯇꯣꯞꯄ ꯅꯠꯇꯤꯌꯦ ꯏꯌꯥꯝꯕ ꯏꯇꯩꯃꯅꯦ ꯃꯣꯏꯒꯤ ꯃꯆꯥꯁꯤꯡ ꯍꯥꯏꯕꯁꯦ ꯑꯩꯈꯣꯏꯒꯤꯁꯨ ꯏꯆꯥ ꯉꯥꯛꯇꯅꯤꯅꯦ ꯍꯣ ꯅꯨꯄꯥ ꯅꯪꯗꯤ ꯃꯤꯆꯥꯁꯤꯡꯁꯦ ꯏꯆꯥꯅꯤ ꯈꯟꯅ ꯅꯨꯡꯉꯥꯏꯅ ꯃꯪꯗꯅ ꯂꯩꯔꯤꯕꯣ ꯑꯗꯨꯒ ꯍꯌꯦꯡꯋꯥꯏ ꯍꯟꯅꯨꯔꯀꯥꯟꯗꯅ ꯑꯩꯈꯣꯏ ꯑꯅꯤꯁꯤ ꯁꯦꯕꯥ ꯁꯤꯕꯤ ꯇꯧꯕꯤꯅꯕ ꯀꯅꯥ ꯂꯩꯇ꯭ꯔꯕ ꯀꯥꯟꯗꯨꯗ ꯈꯪꯂꯛꯀꯅꯤ ꯑꯩꯈꯣꯏꯒꯤ ꯑꯁꯦꯡꯕ ꯏꯆꯥ ꯅꯠꯇꯅ ꯑꯩꯈꯣꯏꯕꯨ ꯀꯅꯥꯅ ꯌꯦꯡꯁꯤꯟꯕꯤꯔꯣꯏ ꯍꯥꯏꯕꯁꯦ ꯌꯥꯔꯤ ꯇꯥꯅꯤꯡꯗ꯭ꯔꯦ ꯅꯨꯄꯤ ꯅꯣꯏꯒꯤ ꯄꯨꯛꯆꯦꯜ ꯄꯤꯛꯄꯗꯣ ꯇꯧꯔꯛꯂꯅꯨ ꯑꯁꯤ ꯍꯥꯏꯅ ꯍꯦꯟꯕꯗꯣ ꯃꯥꯒꯤ ꯅꯨꯄꯤꯅ ꯍꯥꯏꯕ ꯋꯥ ꯑꯃꯇ ꯇꯥꯔꯝꯗꯦ ꯁꯅꯥꯗꯤ ꯃꯄꯨꯔꯣꯏꯕꯅꯁꯨ ꯃꯥꯒꯤ ꯋꯥ ꯇꯥꯕꯤꯗꯕ ꯑꯗꯨꯗ ꯃꯇꯣꯝꯇ ꯄꯨꯔꯛ ꯍꯦꯛ ꯆꯥꯛꯅ ꯈꯪꯂꯝꯃꯤ ꯑꯁꯣꯝꯗꯅ ꯊꯣꯏꯕꯤꯗꯣ ꯃꯆꯥꯅꯨꯄꯥ ꯑꯄꯤꯛꯄꯗꯨ ꯀꯣꯟꯗꯨꯅ ꯇꯨꯝꯍꯜꯂꯤꯉꯩꯗ ꯃꯆꯥꯅꯨꯄꯤ ꯂꯥꯡꯂꯦꯟꯗꯨ ꯀꯥꯗ ꯅꯣꯛꯇꯨꯅ ꯆꯦꯟꯁꯤꯜꯂꯛꯂꯝꯃꯤ ꯃꯆꯥꯅꯨꯄꯤꯒꯤ ꯅꯣꯛꯄꯒꯤ ꯃꯈꯣꯜꯗꯨ ꯍꯧꯕꯗꯨꯗ ꯃꯆꯥꯅꯨꯄꯥꯅ ꯇꯨꯝꯂꯤꯕꯗꯨ ꯀꯥꯏꯕ ꯇꯥꯔꯦ ꯈꯟꯅ ꯃꯈꯨꯠꯅ ꯃꯆꯤꯟꯗ ꯊꯝꯂꯒ ꯏꯆꯥ ꯊꯣꯏ ꯂꯥꯡꯒꯅꯣ ꯅꯧꯄꯥꯁꯦ ꯍꯧꯕ ꯇꯥꯔꯦꯕ ꯏꯃꯥ ꯑꯩꯁꯨ ꯍꯤꯞꯀꯦ ꯂꯥꯎ ꯁꯣꯝꯗ ꯍꯤꯞꯄꯣ ꯂꯥꯎ ꯇꯜꯂꯦ ꯑꯁꯤꯗ ꯑꯣꯏꯅ ꯍꯤꯞꯀꯦ ꯑꯁꯤ ꯍꯥꯏꯅ ꯂꯥꯡꯂꯦꯟꯗꯣ ꯃꯧꯄꯥꯗꯨꯅ ꯍꯤꯞꯂꯤꯕ ꯑꯗꯨꯗ ꯑꯣꯏꯅ ꯃꯈꯨꯠ ꯊꯤꯜꯂꯝꯃꯤ ꯃꯇꯝꯗꯨꯗ ꯊꯣꯏꯕꯤꯁꯨ ꯃꯉꯣꯟ ꯅꯣꯛꯂꯒ ꯏꯆꯥ ꯊꯣꯏ ꯅꯪꯕꯨ ꯅꯧꯄꯥꯗ ꯀꯜꯂꯛꯄ꯭ꯔꯅꯦ ꯍꯥꯏꯔꯒ ꯂꯥꯡꯂꯦꯟꯗꯣ ꯃꯉꯛꯇ ꯅꯣꯝꯂꯛꯂꯝꯃꯤ ꯃꯥꯗꯤ ꯇꯁꯦꯡꯅ ꯑꯉꯥꯡꯅꯤꯅ ꯃꯃꯥꯅ ꯃꯥꯕꯨ ꯅꯨꯡꯁꯤꯕꯤꯗ꯭ꯔꯦ ꯃꯧꯄꯥꯗꯨꯅ ꯍꯦꯟꯅ ꯅꯨꯡꯁꯤꯈ꯭ꯔꯦ ꯈꯟꯕꯒꯤ ꯍꯥꯏꯖꯔꯤꯕꯅꯤ ꯊꯣꯏꯕꯤꯁꯨ ꯃꯆꯥꯅꯨꯄꯤꯅ ꯈꯜꯂꯤꯕꯗꯨ ꯈꯪꯗꯨꯅ ꯃꯈꯨꯠꯅ ꯇꯞꯅ ꯃꯆꯥꯅꯨꯄꯤꯕꯨ
ꯃꯅꯥꯛꯇ ꯆꯤꯡꯁꯤꯜꯂꯒ ꯅꯥꯀꯜ ꯑꯃꯗ ꯍꯤꯞꯍꯜꯂꯤ ꯑꯗꯨꯒ ꯃꯀꯣꯛꯇ ꯇꯞꯅ ꯅꯥꯟꯕꯤꯗꯨꯅ ꯏꯆꯥ ꯑꯅꯤꯃꯛ ꯏꯃꯥꯒꯤ ꯃꯤꯠꯇꯗꯤ ꯆꯞ ꯃꯥꯟꯅꯩ ꯑꯃꯅ ꯅꯨꯃꯤꯠꯅꯤ ꯑꯃꯅ ꯊꯥꯅꯤ ꯅꯈꯣꯏ ꯑꯅꯤꯒꯤ ꯃꯅꯨꯡꯗ ꯑꯃ ꯍꯦꯛ ꯋꯥꯠꯄꯗ ꯏꯃꯥꯗꯤ ꯑꯉꯥꯎꯕꯤ ꯍꯥꯏꯕꯗꯣ ꯑꯣꯏꯗꯧꯔꯤꯕꯅꯤ ꯑꯗꯨꯅ ꯅꯪꯅ ꯏꯃꯥꯅ ꯏꯄ꯭ꯋꯥꯅ ꯍꯦꯟꯈ꯭ꯔꯦ ꯍꯥꯏꯕꯗꯣ ꯈꯟꯅ ꯄꯥꯈꯠꯂꯤꯕꯗꯣ ꯄꯥꯈꯠꯀꯅꯨ ꯏꯃꯥꯅ ꯅꯈꯣꯏ ꯑꯅꯤꯕꯨ ꯆꯞ ꯃꯥꯟꯅꯅ ꯅꯨꯡꯁꯤ ꯑꯁꯦꯡꯕꯔꯣ ꯏꯃꯥ ꯑꯩꯁꯨ ꯃꯌꯥꯝ ꯅꯨꯡꯁꯤꯕ꯭ꯔꯣ ꯅꯨꯡꯁꯤ ꯀꯩꯒꯤ ꯏꯆꯥꯕꯨ ꯅꯨꯡꯁꯤꯒꯅꯤ ꯑꯁꯤ ꯍꯥꯏꯅ ꯃꯃꯥ ꯃꯆꯥꯅ ꯅꯨꯡꯁꯤꯅ ꯋꯥꯔꯤ ꯁꯥꯕꯗꯨ ꯇꯥꯕꯗ ꯃꯈꯣꯏꯒꯤ ꯀꯥꯗ ꯆꯪꯒꯦ ꯇꯧꯔꯝꯕ ꯁꯅꯥꯗꯨ ꯐꯦꯠ ꯍꯥꯏꯗꯣꯛꯂꯒ ꯁꯥꯎꯅ ꯊꯣꯛꯈꯤꯔꯝꯃꯤ ꯃꯊꯪꯒꯤ ꯅꯨꯃꯤꯠꯇꯁꯨ ꯃꯥꯡꯒꯣꯜꯗ ꯊꯣꯏꯕꯤꯅ ꯃꯆꯥꯅꯨꯄꯥꯗꯨ ꯄꯝꯗꯨꯅ ꯂꯩꯔꯒ ꯅꯥꯀꯜꯗ ꯃꯆꯥꯅꯨꯄꯤꯅ ꯃꯧꯄꯥꯕꯨ ꯂꯛꯅꯔꯒ ꯂꯩꯔꯤꯕꯗꯨ ꯎꯕꯗ ꯁꯅꯥ ꯏꯕꯦꯝꯃꯗꯨ ꯃꯆꯨꯞ ꯂꯩꯊꯣꯛꯂꯒ ꯁꯥꯎꯅ ꯏꯃꯨꯡꯗ ꯆꯪꯈꯤꯔꯝꯃꯤ ꯃꯇꯧꯗꯨꯗ ꯂꯥꯡꯂꯦꯟꯗꯤ ꯑꯉꯥꯡꯅꯤꯅ ꯀꯔꯤꯅꯣ ꯈꯟꯅ ꯏꯃꯥ ꯑꯩꯈꯣꯏꯗꯣꯝꯆꯥꯅ ꯍꯟꯗꯛ ꯃꯔꯛ ꯑꯩꯈꯣꯏ ꯎꯕ ꯈꯨꯗꯤꯡ ꯃꯆꯨꯞ ꯄꯪꯂꯩ ꯂꯩꯊꯣꯛꯂꯤꯁꯤꯕꯨ ꯀꯩꯒꯤꯅꯣ ꯏꯃꯥ ꯃꯆꯨꯞ ꯂꯩꯊꯣꯛꯄ ꯑꯣꯏꯔꯝꯂꯣꯏꯗ ꯃꯅꯥꯇꯣꯟꯗ ꯇꯤꯟ ꯆꯪꯕꯒꯤ ꯑꯣꯏꯔꯝꯅꯤ ꯑꯣ ꯅꯥꯇꯣꯟꯗ ꯇꯤꯟ ꯆꯪꯕꯁꯦ ꯑꯁꯨꯃꯥꯏꯅ ꯇꯧꯕ ꯑꯣꯏꯔꯦ ꯇꯧꯕꯅꯤ ꯊꯣꯏꯕꯤ ꯃꯆꯥꯅꯨꯄꯤ ꯑꯗꯨꯕꯨ ꯐꯠꯇꯕ ꯋꯥꯈꯜ ꯇꯝꯕꯤꯗꯅꯕꯅꯤ ꯍꯥꯏꯅ ꯑꯗꯨꯝꯅ ꯑꯣꯏꯗꯕ ꯑꯣꯏꯅ ꯍꯥꯏꯖꯤꯜꯂꯝꯃꯤ ꯑꯗꯨꯃꯛꯄꯨ ꯃꯥꯁꯨ ꯋꯥꯈꯜꯗꯗꯤ ꯍꯟꯗꯛ ꯃꯅꯥꯎ ꯑꯁꯤꯅ ꯈꯪꯍꯣꯡ ꯍꯣꯡꯂꯛꯂꯤꯕ ꯑꯁꯤꯗ ꯀꯔꯤꯅꯣ ꯍꯥꯏꯅ ꯆꯤꯡꯅꯔꯤꯕꯅꯤ ꯑꯗꯨꯃꯛꯄꯨ ꯑꯃꯨꯛꯁꯨ ꯃꯅꯥꯎꯒꯤꯗꯤ ꯃꯆꯥ ꯀꯥꯏꯈꯤꯕ ꯑꯗꯨꯅ ꯃꯥꯅ ꯃꯆꯥ ꯌꯥꯎꯕꯁꯤꯗ ꯈꯣꯏꯔꯥꯡ ꯈꯣꯏꯁꯥꯎꯅꯗꯨꯅ ꯇꯧꯔꯤꯕ ꯑꯣꯏꯔꯝꯒꯅꯤ ꯍꯥꯏꯅ ꯈꯟꯗꯣꯛꯂꯝꯃꯤ ꯑꯁꯨꯝꯅ ꯃꯇꯝꯅ ꯑꯁꯨꯝ ꯍꯧꯈ꯭ꯔꯕꯗ ꯊꯣꯏꯕꯤꯒꯤ ꯃꯆꯥꯅꯨꯄꯥ ꯑꯗꯨꯁꯨ ꯁꯟ ꯁꯥꯗꯨꯅ ꯆꯠꯄ ꯉꯝꯂꯛꯂꯝꯃꯤ ꯑꯉꯥꯡ ꯑꯗꯨꯅ ꯆꯥꯎꯔꯛ ꯁꯥꯡꯂꯛꯄ ꯍꯦꯜꯂꯤ ꯃꯈꯩ ꯁꯅꯥ ꯏꯕꯦꯝꯃ ꯃꯥꯒꯤ ꯊꯃꯣꯏꯁꯨ ꯀꯂꯛ ꯈꯝꯕꯟꯕ ꯄꯦꯟꯗꯕꯒꯤ ꯑꯣꯝꯆꯥꯛꯅꯕ ꯃꯌꯥꯝꯁꯤ ꯑꯁꯨꯝ ꯍꯦꯜꯂꯛꯂꯝꯃꯤ ꯑꯗꯨꯝꯅ ꯂꯩꯔꯤꯉꯩ ꯆꯩꯔꯛꯇ ꯅꯣꯡꯃ ꯏꯊꯥ ꯊꯥꯖꯗꯅ ꯂꯥꯏꯕꯛ ꯊꯤꯕ ꯍꯥꯏꯒꯗ꯭ꯔꯥ ꯀꯔꯤꯅꯣ ꯊꯣꯏꯕꯤꯅ ꯃꯆꯥꯅꯨꯄꯥꯗꯨ ꯁꯨꯝꯕꯤꯔꯝꯂꯒ ꯍꯤꯡꯈꯣꯜꯗ ꯅꯣꯡ ꯇꯥꯈꯤꯕꯗ ꯉꯥꯏꯔꯤꯉꯩ ꯂꯩꯕꯥꯛ ꯍꯣꯝꯂꯤꯉꯩꯗ ꯈꯤꯇ ꯇꯍꯧꯒꯦ ꯈꯟꯅ ꯂꯥꯏꯅ ꯏꯟꯁꯤꯜꯂꯛꯄꯒꯨꯝꯅ ꯍꯤꯡꯈꯣꯜꯗꯨ ꯇꯧꯗꯨꯅ ꯂꯩꯊꯣꯛꯂꯝꯃꯤ ꯁꯣꯝꯗꯅ ꯃꯆꯥꯅꯨꯄा ꯑꯗꯨꯁꯨ ꯅꯍꯥꯟ ꯃꯈꯩꯒꯤ ꯃꯇꯧꯒ ꯏꯃꯥꯟ ꯃꯥꯟꯅꯗꯅ ꯃꯤꯀꯞ ꯊꯣꯛꯂꯛꯄꯗ ꯀꯞꯄꯗꯤ ꯂꯥꯏꯔꯗꯅ ꯅꯣꯛꯈꯤ ꯇꯧꯗꯨꯅ ꯑꯗꯨꯃꯛ ꯑꯌꯦꯡꯕ ꯑꯃꯗ ꯌꯦꯡꯗꯨꯅ ꯂꯩꯔꯝꯃꯤ ꯑꯗꯨꯝꯅ ꯉꯥꯏꯍꯥꯛ ꯉꯛꯅ ꯌꯦꯡꯗꯨꯅ ꯂꯩꯔꯝꯂꯒ ꯀꯥꯡꯊꯣꯜꯗꯨ ꯅꯦꯝꯕꯒ ꯀꯩꯒ ꯀꯥꯡꯊꯣꯟꯗꯨꯗꯒꯤ ꯑꯣꯟꯊꯕ ꯀꯩꯕꯣꯏ ꯇꯧꯗꯨꯅ ꯀꯨꯝꯊꯔꯛꯂꯒ ꯁꯟ ꯁꯥꯗꯨꯅ ꯃꯄꯥꯟꯂꯣꯝꯗ ꯊꯣꯔꯛꯂꯝꯃꯤ ꯑꯗꯨꯒ ꯃꯥꯡꯒꯣꯜꯒꯤ ꯆꯨꯔꯤ ꯇꯥꯐꯝ ꯑꯗꯨꯗ ꯅꯣꯡ ꯌꯥꯕꯒꯤ ꯏꯁꯤꯡ ꯄꯤꯛꯊꯟꯅ ꯌꯥꯎꯕ ꯄꯨꯟ ꯑꯗꯨꯗ ꯅꯣꯛꯃꯤ ꯇꯧꯗꯨꯅ ꯆꯦꯟꯁꯤꯟꯈꯤꯔꯝꯃꯤ ꯉꯁꯥꯏꯗꯒꯤ ꯑꯉꯥꯡꯗꯨꯅ ꯇꯧꯔꯤꯕ ꯄꯨꯝꯕꯗꯣ ꯁꯅꯥ ꯏꯕꯦꯝꯃ ꯃꯥꯗꯤ ꯎꯔꯤꯕꯅꯤ ꯑꯗꯨꯕꯨ ꯑꯉꯥꯡ ꯈꯥꯝꯕꯒꯤ ꯋꯥꯈꯜꯒ ꯑꯃꯠꯇ ꯍꯦꯛ ꯇꯧꯔꯝꯗꯦ ꯃꯗꯨꯒꯤ ꯃꯍꯨꯠꯇ ꯑꯁꯨꯝꯅ ꯈꯜꯂꯝꯃꯤ ꯁꯤꯒꯦꯔ ꯆꯪꯒꯦꯔ ꯃꯣꯏꯒꯤ ꯊꯣꯛꯄꯅꯤ ꯏꯆꯥꯕꯨꯅ ꯃꯣꯏ ꯃꯌꯥꯝ ꯆꯪꯗꯨꯅ ꯍꯥꯠꯂꯒ ꯀꯩꯒꯤ ꯑꯩꯅ ꯃꯣꯏꯒꯤ ꯃꯆꯥꯒꯤꯗꯃꯛ ꯋꯥꯖꯔꯨꯅꯤ ꯑꯁꯤ ꯈꯟꯅ ꯐꯦꯠ ꯍꯥꯏꯗꯣꯛꯂꯒ ꯏꯃꯨꯡꯗ ꯆꯪꯈꯤꯔꯝꯃꯤ ꯉꯥꯏꯍꯥꯛꯀꯤ ꯇꯨꯡꯗ ꯑꯃꯨꯕꯤꯅ ꯀꯩꯊꯦꯜ ꯍꯜꯂꯛꯄꯗꯗꯤ ꯃꯁꯨ ꯅꯨꯄꯥ ꯑꯄꯤꯛꯄ ꯑꯗꯨꯅ ꯏꯁꯤꯡ ꯄꯨꯟ ꯃꯅꯨꯡꯗꯨꯗ ꯇꯥꯎꯔꯒ ꯂꯩꯔꯝꯕꯗꯨ ꯎꯕꯗ ꯃꯈꯨꯠꯇ ꯄꯥꯏꯔꯤꯕ ꯈꯥꯎꯗꯣ ꯄꯣꯞ ꯂꯥꯎꯅ ꯊꯥꯗꯗꯨꯅ ꯏꯁꯨ ꯏꯕꯨꯡꯉꯣ ꯀꯩꯅꯣ ꯅꯪꯅ ꯇꯧꯔꯝꯂꯤꯕ ꯃꯇꯧꯁꯤꯕꯣ ꯊꯣꯏꯕꯤꯁꯨ ꯃꯨꯟꯅ ꯇꯥꯗ꯭ꯔꯁꯨ ꯃꯅꯦꯝꯅ ꯂꯥꯎꯈꯤꯕꯗꯨ ꯇꯥꯕꯗ ꯇꯔꯪ ꯑꯃꯗ ꯂꯩꯔꯝꯕꯗꯒꯤ ꯋꯥꯈꯜ ꯈꯪꯂꯥꯛꯇꯨꯅ ꯃꯆꯤꯟꯗ ꯇꯞꯅ ꯀꯔꯤꯒꯤ ꯑꯣꯏꯔꯕꯖꯥꯠꯅꯣꯅꯦ ꯏꯃꯥꯅ ꯑꯁꯨꯀꯟꯅ ꯂꯥꯎꯈ꯭ꯔꯤꯕꯁꯤꯕꯣ ꯁꯤꯗ ꯀꯔꯝꯅ ꯑꯁꯤ ꯍꯥꯏꯅ ꯄꯔꯞ ꯏꯪꯈꯣꯜꯗꯒꯤ ꯊꯣꯛꯂꯛꯄꯗ ꯎꯔꯦ ꯃꯆꯥꯒꯤ ꯊꯋꯥꯏ ꯌꯥꯎꯗ꯭ꯔꯕ ꯍꯛꯆꯥꯡꯅ ꯄꯨꯟ ꯃꯅꯨꯡ ꯑꯗꯨꯗ ꯇꯥꯎꯔꯒ ꯂꯩꯕꯗꯣ ꯃꯗꯨ ꯎꯕꯗ ꯊꯣꯏꯕꯤꯗꯣ ꯈꯣꯟꯖꯦꯜ ꯇꯅꯤꯛ ꯏꯃꯥꯒꯤ ꯏꯕꯨꯡꯉꯣ ꯑꯁꯤ ꯍꯥꯏꯔꯒ ꯏ ꯅꯧꯔꯤꯕꯒ ꯑꯣꯏꯕꯒ ꯑꯗꯨꯃꯛ ꯋꯥꯈꯜ ꯃꯥꯡꯂꯒ ꯍꯥꯏꯊꯈꯤꯔꯝꯃꯤ ꯃꯗꯨ ꯎꯕꯗ ꯑꯃꯨꯕꯤꯁꯨ ꯍꯦꯟꯅ ꯄꯥꯈꯠꯇꯨꯅ ꯏꯃꯥ ꯏꯕꯦꯝꯃ ꯅꯪꯕꯨ ꯀꯩꯗꯧꯔꯒꯦ ꯁꯦꯔꯦ ꯋꯥꯈꯜ ꯑꯃꯨꯛꯇ ꯇꯥꯎꯅꯦ ꯍꯥꯏ ꯑꯆꯧꯕ ꯑꯇꯣꯝꯕ ꯍꯥꯏ ꯃꯧꯇꯣꯝꯕꯤ ꯅꯣꯏꯕꯨ ꯀꯅꯥꯃꯠꯇ ꯂꯩꯇꯕ꯭ꯔꯅꯦ ꯃꯧ ꯍꯥꯏꯁꯤ ꯀꯩꯅꯣꯃ ꯇꯧꯈ꯭ꯔꯦꯅꯦ ꯑꯁꯤ ꯍꯥꯏꯅ ꯑꯃꯨꯕꯤꯗꯣ ꯀꯣꯏꯂꯥꯎ ꯍꯦꯛꯇ ꯂꯥꯎꯔꯝꯃꯤ ꯃꯥꯅ ꯂꯥꯎꯕꯗꯨ ꯇꯥꯔꯗꯨꯅ ꯏꯃꯨꯡ ꯃꯅꯨꯡꯗꯒꯤ ꯍꯦꯟꯗꯣꯛꯇꯅ ꯊꯪꯅꯕꯈꯩꯁꯨ ꯂꯣꯏꯅ ꯊꯣꯛꯅꯔꯛꯇꯨꯅ ꯀꯩꯗꯧꯅꯔꯦ ꯍꯥꯏꯅ ꯀꯣꯏꯆꯦꯟ ꯆꯦꯜꯂꯝꯃꯤ ꯁꯤꯔꯕꯅꯤꯅ ꯇꯧꯐꯝ ꯊꯣꯛꯄ ꯑꯉꯥꯡ ꯑꯗꯨꯒꯤꯁꯨ ꯑꯔꯣꯏꯕ ꯑꯣꯏꯅ ꯆꯐꯨ ꯑꯃꯗ ꯍꯥꯞꯂꯒ ꯈꯔ ꯂꯥꯞꯇꯛꯅ ꯃꯪ ꯃꯌꯥꯗ ꯐꯨꯝꯈꯤꯔꯝꯃꯤ ꯊꯣꯏꯕꯤꯁꯨ ꯎꯆꯤꯟ ꯅꯥꯆꯤꯟꯅ ꯋꯥꯈꯜ ꯐꯥꯎꯕꯗꯤ ꯇꯥꯔꯛꯂꯝꯃꯤ ꯑꯗꯨꯕꯨ ꯃꯆꯥꯒꯤ ꯋꯥꯈꯜꯗ ꯆꯥꯒꯅꯤ ꯊꯛꯀꯅꯤ ꯍꯥꯏꯕ ꯑꯃꯠꯇ ꯆꯪꯗ ꯀꯞꯇꯨꯅꯇ ꯑꯗꯨꯃꯛ ꯂꯦꯜꯂꯝꯃꯤ ꯑꯗꯨꯝꯅ ꯆꯥꯗ ꯊꯛꯇꯕꯅ ꯃꯌꯥꯡꯁꯨ ꯀꯪꯇ꯭ꯔꯤꯛ ꯀꯪꯂꯕꯅꯤ ꯃꯅꯦꯝ ꯏꯕꯦꯝꯃ ꯑꯗꯨꯗꯤ ꯃꯃꯧꯒꯤ ꯐꯤꯕꯝꯗꯨ ꯌꯦꯡꯕ ꯉꯝꯗ꯭ꯔꯕꯅꯤ ꯑꯗꯨꯕꯨ ꯆꯥꯗ ꯊꯛꯇ ꯇꯧꯔꯒ ꯍꯦꯟꯖꯤꯟꯅ ꯁꯣꯛꯆꯤꯟꯕ ꯇꯥꯔꯦ ꯈꯟꯅ ꯃꯈꯣꯏꯒꯤ ꯀꯥꯗ ꯊꯦꯝꯕ ꯆꯪꯂꯛꯂꯝꯃꯤ ꯊꯣꯏꯕꯤ ꯏꯃꯥꯅ ꯀꯧꯔꯤꯕꯁꯤ ꯅꯪꯕꯨ ꯇꯥꯕ꯭ꯔꯣ ꯆꯥꯛꯁꯤ ꯈꯔ ꯆꯥꯅꯕ ꯇꯧꯁꯤ ꯅꯪꯕꯨ ꯀꯞꯂꯅꯨ ꯀꯩꯗꯧꯕꯒꯦ ꯑꯩꯈꯣꯏꯁꯨ ꯏꯁꯨ ꯑꯗꯨꯕꯨ ꯌꯥꯝꯅ ꯅꯨꯡꯁꯤꯌꯦ
ꯃꯗꯨꯕꯨ ꯀꯥꯎꯊꯣꯛꯄ ꯇꯝꯕ ꯇꯥꯕꯅꯦ ꯏꯃꯥ ꯏꯆꯥ ꯊꯣꯏꯕ ꯌꯥꯎꯗꯅ ꯑꯩ ꯆꯥꯛ ꯆꯥꯕ ꯉꯝꯂꯣꯏꯌꯦ ꯏꯆꯥꯅ ꯆꯥꯗ ꯊꯛꯇꯅ ꯂꯩꯔꯒ ꯑꯩꯅ ꯀꯃꯥꯏꯅ ꯆꯥꯒꯅꯤ ꯅꯪꯕꯨ ꯈꯔꯁꯨ ꯀꯥꯎꯕ ꯇꯝꯂꯣꯅꯦ 이마디 남기나 다우시 영광 감드레네 이마 오이베마 낭보다 사노피 하나씩이니 가리소 칸드라보 낭기나 다우라가 뚜미네 잉드는 레이바시부 우드라보 낭보 이마 이살락린디 작사크라브라 이마나 다우라가 카라디 비자크라바네 낭가 사게나 닝아이 떠럼바네 이슈가 카라 사미나로 이마 까오로케 Asi haiduna amubi domina mamagi matau yengduna leiriba masugi manakta laktuna masuda hairi isu thoi mamaga saksa minaro law nama bu themduna sakse khara pijaram hoi abo ima se adong kapaga leire aikhoi ibunga macha do karam kanda laktuino ibunga laklabadi ima su kaparoi isu thoi nama da ibunga panba yade law law thoibi macha nabi asigi khanduna saktu khara di sarami Ngasayidagi thangnaba kada layriba sanado sauningna masinda soli kai thoena tawribano sibo yingdabana loire macha asi sikradi yare aside sida kapsingadana leiraga yumgi thabak mayamsina aingonda sukloi tawanba tawrida thabak amata moigi soina asum tawraga karibu kana doino nubiya amuk sawruga leiramliba sina kari tawre nangu nomuda su sawduna leibasibu yadro siboina sawgina sawbro ingna leinaba tongan chasi haibasu yade ꯑꯩꯅ ꯌꯨꯝꯁꯤꯒꯤ ꯃꯤꯅꯥꯏꯒꯨꯝꯅ ꯂꯣꯏꯅ ꯍꯣꯠꯅꯔꯒ ꯂꯩꯔꯦ ꯁꯣꯝꯗꯅ ꯑꯩꯗꯤ ꯏꯆꯥꯒꯤ ꯋꯥꯈꯟꯗ ꯉꯥꯎꯔꯕꯅꯤ ꯍꯥꯏꯗꯨꯅ ꯂꯩꯈ꯭ꯔꯦ ꯅꯠꯇꯦ ꯑꯩꯗꯤ ꯏꯆꯥ ꯀꯥꯏꯅꯗꯕ꯭ꯔꯥ ꯍꯥꯏꯕꯅꯦ ꯃꯣꯏꯗꯔꯕ ꯃꯆꯥ ꯅꯨꯡꯁꯤꯕ ꯈꯪꯂꯤꯁꯦ ꯑꯩꯈꯣꯏꯗꯤ ꯏꯆꯥ ꯅꯨꯡꯁꯤꯕ ꯈꯪꯗꯕꯁꯤ ꯃꯉꯥꯏꯅꯦ ꯍꯥꯏ ꯅꯨꯄꯤ ꯅꯪꯕꯨ ꯏꯇꯩꯃ ꯇꯥꯔꯒ ꯅꯨꯡꯉꯥꯏꯔꯣꯏꯅꯦ ꯃꯆꯥ ꯀꯥꯏꯅꯔꯒ ꯀꯔꯝꯕ ꯃꯃꯥꯅ ꯅꯨꯡꯉꯥꯏꯗꯧꯔꯤꯒꯦ ꯌꯦꯡꯉꯣꯏ ꯅꯪꯒꯤꯗꯗꯤ ꯊꯥ ꯑꯃ ꯑꯅꯤꯗ ꯉꯥꯏꯔꯤꯕ ꯑꯣꯏꯔꯤꯕ ꯑꯗꯨꯒ ꯏꯇꯩꯃꯒꯤꯅ ꯃꯃꯤꯠꯇ ꯎꯔꯝꯂꯕ ꯑꯗꯨꯅ ꯈꯔꯁꯨ ꯈꯜꯂꯨ ꯀꯩꯗꯧꯒꯦ ꯅꯨꯄꯤ ꯑꯃ ꯑꯣꯏꯔꯒ ꯅꯨꯄꯤꯒꯤ ꯑꯋꯥꯕ ꯈꯪꯗꯕ ꯇꯧꯒꯅꯨ ꯊꯕꯛ ꯈꯔꯁꯤ ꯇꯧꯕꯗ ꯅꯪ ꯌꯥꯝ ꯋꯥꯔꯕ꯭ꯔꯅꯦ ꯇꯧ ꯑꯩꯅꯦ ꯄꯨꯛꯆꯦꯜ ꯄꯤꯛꯄꯁꯤ ꯀꯌꯥ ꯍꯩꯅꯗꯦꯀꯣ ꯍꯣꯏ ꯌꯥꯔꯦ ꯑꯩꯗꯤ ꯐꯠꯇꯕꯤ ꯑꯗꯨꯝ ꯇꯥꯔꯗꯧꯅꯦ ꯐꯠꯇꯕꯤ ꯑꯩꯗꯤ ꯑꯗꯨꯝ ꯐꯠꯇꯕꯤ ꯑꯣꯏꯖꯔꯒꯦ ꯑꯗꯣ ꯑꯗꯥ ꯈꯪꯗꯦ ꯑꯩꯗꯤ ꯇꯣꯉꯥꯟ ꯆꯥꯅꯕ ꯇꯧꯁꯤ ꯅꯠꯇ꯭ꯔꯕꯗꯤ ꯑꯩ ꯊꯕꯛ ꯃꯌꯥꯝꯁꯦ ꯇꯧꯕ ꯉꯝꯂꯣꯏ ꯍꯥꯏꯔꯤꯕꯁꯤꯅꯤ ꯑꯣꯏꯔꯣꯏꯗꯕ ꯋꯥꯗꯣ ꯉꯥꯡꯗꯣꯏ ꯁꯔꯨꯛ ꯏꯇꯩꯃꯗꯣ ꯈꯔ ꯐꯅꯕ ꯋꯥꯔꯤ ꯁꯥꯕꯤꯔꯨꯆꯣ ꯉꯁꯥꯏꯗꯒꯤ ꯊꯕꯛ ꯋꯥꯅ ꯇꯧꯔꯨꯕ ꯑꯩꯉꯣꯟꯗ ꯑꯃꯨꯛ ꯊꯕꯛ ꯍꯥꯞꯄꯤꯔꯅꯣ ꯏꯃꯥ ꯂꯩꯈꯤꯕꯅꯤ ꯑꯗꯨꯒꯅꯦ ꯑꯩꯁꯨ ꯄꯦꯟꯗꯕ ꯌꯥꯝꯅ ꯂꯩꯔꯤꯕꯅꯤ 하이를 하이나 하이다보기 와니 나때 낭나 벤리바두부 거리노바 아이보 하이저 하이르바디 모이나 떠리바세 모이나 떠자키바기 팡리바니 하이나 아이디 칼리바니 나때 낭보 와도 꼬이나 하이드는 레라누네 아이보 와클 따바 ngamdre 와도 헥데 삼질라가 하이도 와도도 하이로 께도게 하이게세 아시 하이르가 사나나 헨바다 노마 마네ම්보카 마시 할가나 마기 마사 투가이나바 사나키바 와리 tamlaklami अदबो हेनबदी मागी नुपीना हारिबा अदो थाजबा ngamde इमानबो अदुमाइना हाइरमगद्राने नुपी नंगना हाइसे सेंगदि सेंगेको अई कयादि थाजबा ngamदेदा हो थाजद्रगना तो नंगदि नतु ओरिबा आइना हाइबा वादि सुंथा थाजरोय नम्मा नतैमना हाइरदि लोइना थाजनेबा नंग हाइसिनि आइ हमना पेंदेदा असि हाइरगा सना साउना मखोइगी कादगी थोखिरमी हेनबा तुमिन्ना मागी नुपीना थोखिबदो येंगदुना लेहौरमी नमिदांगी मतमदनी मयामदो लोइना तुमनख्रे थोइबीदी मसाबु निंगसिंगदुना तुमथाबा यादा कपदुना लेरमी मागी मतौदो उरगा असौबदबना मागी नुपीबु कपलिबादो तोकनबा हाइदुना थेमजिनबिरमी ngaiha kaplamlaba tungda thoibisu adumuk tumthakre mana tumthaba haubaga masanupa aduna harauna sanaduna leriba adu urami ngaiha leiraga masak khangdaba kharana sanaduna leriba masabu uduna chatkirami 이봉아 이사부 보비키노 까다이드로 나 코이니 이사부 보리바 이사부 보키노 누비 세 언제다 톡시 망네 낭나 우리바 봄나막도 세 기안 따라보 아이기 망 오이라바 이사나 하라우나 사나리바 아마디 이사부 마코이나 보키바 봄나마 마탕기 나미니 마담도 파나 ꯊꯦꯡꯂꯕꯅꯤ ꯊꯣꯏꯕꯤꯅ ꯍꯧꯒꯠꯂꯕꯗꯨ ꯐꯥꯎꯕ ꯁꯅꯥ ꯍꯧꯒꯠꯂꯛꯇꯦ ꯊꯣꯏꯕꯤ ꯉꯝꯗ ꯊꯕꯛꯁꯤꯡꯗꯨ ꯇꯞꯅ ꯂꯣꯏꯁꯤꯜꯂꯝꯃꯤ ꯃꯁꯥꯗꯨ ꯆꯥꯗ ꯊꯛꯇꯕꯅ ꯁꯣꯟꯊꯔꯗꯨꯅ ꯊꯕꯛ ꯈꯔꯗꯨ ꯇꯧꯕꯗ ꯌꯥꯝꯅ ꯋꯥꯔꯝꯃꯤ ꯑꯃꯨꯕꯤꯅ ꯅꯁꯥꯗꯨ ꯁꯣꯜꯂꯤꯕ ꯑꯗꯨꯗ ꯊꯕꯛꯇꯨ ꯑꯃꯨꯛ ꯇꯧꯔꯕꯗꯤ ꯅꯪꯕꯨ ꯌꯥꯔꯔꯣꯏꯅꯦ ꯃꯧ ꯑꯇꯣꯝꯕꯤ ꯑꯗꯨꯕꯨ ꯀꯔꯤ ꯇꯧꯔꯕꯅꯣ
hꯧजिक फाउबा हौगलक्ट्रिबा सिबो मसागा ngamdrabra khangdene ima iyanida kaisi thoina akanba tawbasu nate inaudo haugalakta aduda thenglani na tawbane hoi nangi do loiselo chakdudi ima thongbirake sana imaubo kaidawrage matamse phanadi thengle haugalo ainadi ngamledana chakse imana thonglani ngasidi amukta pena potha horake thoibina wana tawribadu ubada langlen mamada hairi ima ai tawbige ima waramani isabu haigadrane lamsidi ima adum loisilage laigi duk thabasina isana tawro hoi ima asi haiduna langlena duk thaduna khurumlibadu thoibi mangol aduda famduna yengduna leirami matamda langlengi manakta masanupana famduna leibagum uraklami madu ubada khanghauduna thoibi nakhwet tawjerami sanana hawalakpada langlena lai khurumduna leirambadu ubada mabukta marol lolaklami masidi mama ga chak manaine aina haibaduna thabak amata taw haiba yadribane aduga mama asina haibadana yaribane masidabu karigi isa sunatana sibu kamay nungsidoino ina nang hawalaklabra nang bu haksang ngamdabro hoi ise ngasidi haksang se kaya nungaitraba adugi khara thekna hawale hoi phare adudi chaksu imana thonglage haibani ina nangamdradi pothajauro hoi ise bu khara pharabo aina haidi thabak tawba ngamladro ise lana khanganu ko ise ne sum kaplaga leiraga karibu kanagani adugi saru wakhal nuaina leiraga yomgi thabak tawbana phadro sum kaplaga leiradi haksang su soani sanana marau leina hairibada thoibina di karisu khangdabanina aduma karisu khandana khumlei ina nangna khangdabagine isagi maisaga se kayamu yamna kalli haiba ise su kaunaba honabane adubu ngamdabagine nangsu mama ama oiraba matamda khanglakani isabu kayam nungsiba haibado thoibina isam samna hairiba adu sanagi mafamdadi mabu masa yaude aduna masa nungsiba khangdribani haina khankhre ise aidi ise na kapado haksang sokani haibani aduda ise na ibo isa yaude haiduna aduna haibadudi nungaijade ina ise na haibado inaw na lana khale aina haibadi nangbo angang yaude na haiba nate yari ise aise doina khangbajane ise na khalibado hai kaidaunare adu kana ngangnariba dubo sana nangi halaman masak khangdabadu tawganu nase si masa khara kanbada ngairibani thoibiya nangsuna sadu phanaba wakhal nungaina bo hotnagi haidadana hena nungairoidanaba tawranuko ima se imau laklaga phagadra hairaga hena awaba ma oirabani ima na karisu khangdana aibo halaman masak khangdabaga tahanbigano ise na ibo isa yaudi haiduna isa nungsiba khangdabagum ngangba adugi wa khara haijabani ina ise na haibadi madunate nangna lana khankhre yare nangi ka da changnakro ima sak loiraga hairaklage ahan oirabi nama aina ne imaugi seba tawge changnaro sida wari se loishelu makha taraklanu natrabadi amubi aigi masing lakani imungsi ingna leisi sanana mama wani khaklebasi phawba manana yengba ngamde aingonda phataba dam oiradabane asi hairaga phet haidoktuna imungda changkhre thoibi kariso haijaba ngamda tumina hawalaktuna leplami langlen mamagi manakta sanglaktuna mamabu imungda changlase hairami angang oijarabasu mamabu di yamna nungsijabani aduna mamana nungaijadabadu ubada yamna nungaijade ima manungda changlase imada moina haido kaisu khalluno imagidi ai leisidi moina imada usitaba yaroi ima nang kapkanuko imagidi isale ima kaparoi abo imada chaigano ima se amuk kapkani masigi hainu sina marol ama haikraba nama se senaraga layuko sanaba sakhranu ngasidi yumda layu saramdaida konglugum singa sidi abok nang kaubaga lakpa ngamloi ko noi ngangnari da sak mai ga mutlamba tare asi hairaga ngang duna changkhre thoibi masada onsimdana haire isa thoi abok singa sidi yam saure yumda leiro ngasidi isagi imanabi hobanak labasu chakhrana hoi ima chalaroi ngasidi imagi nakta adam leidoini sana magi kada famduna sauningna leirami masigi sida leibada ai nungai ponga khanglaroi ai nupana su ai wata bide
ꯀꯩꯅꯣ ꯑꯩꯅ ꯍꯧꯖꯤꯛ ꯇꯧꯗꯣꯔꯤꯕꯁꯤꯕꯨ ꯁꯅꯥꯁꯨ ꯃꯄꯨꯛꯅꯤꯡꯗ ꯀꯔꯤ ꯇꯧꯁꯤꯒꯦ ꯍꯥꯏꯅ ꯈꯟꯗꯨꯅ ꯂꯩꯈ꯭ꯔꯦ ꯑꯁꯣꯝꯗꯅ ꯑꯃꯨꯕꯤꯅ ꯆꯥꯛ ꯂꯣꯏꯔꯗꯨꯅ ꯃꯌꯥꯝꯕꯨ ꯆꯥꯛ ꯆꯥꯔꯝꯃꯤ ꯅꯨꯄꯥ ꯃꯈꯩ ꯆꯥꯕ ꯂꯣꯏꯔꯗꯨꯅ ꯍꯧꯒꯠꯅꯈ꯭ꯔꯦ ꯑꯃꯨꯕꯤꯁꯨ ꯆꯥꯕ ꯂꯣꯏꯔꯗꯨꯅ ꯍꯥꯏꯔꯛꯏ ꯆꯥꯕꯒꯤꯁꯤꯗꯤ ꯅꯣꯏꯅ ꯂꯣꯏꯁꯤꯜꯂꯣ ꯏꯃꯥ ꯊꯣꯛꯂꯦꯀꯣ ꯊꯣꯏꯕꯤꯅ ꯍꯣꯏ ꯏꯃꯥ ꯁꯅꯥꯗꯤ ꯀꯔꯤꯁꯨ ꯈꯨꯝꯗ ꯃꯥꯒꯤ ꯆꯥꯐꯝ ꯊꯣꯛꯄꯗꯨ ꯆꯥꯔꯝꯃꯤ ꯊꯣꯏꯕꯤꯅ ꯆꯥꯕ ꯂꯣꯏꯗ꯭ꯔꯤꯉꯩ ꯃꯥ ꯍꯥꯟꯅ ꯂꯣꯏꯅꯕ ꯍꯥꯏꯗꯨꯅ ꯆꯥꯕ ꯂꯣꯏꯕꯒ ꯁꯅꯥ ꯃꯈꯨꯠꯇꯨ ꯈꯨꯖꯥꯝ ꯀꯣꯟ ꯑꯗꯨꯗ ꯊꯨꯅ ꯆꯥꯝꯊꯣꯛꯂꯒ ꯐꯨꯛ ꯍꯧꯒꯠꯇꯨꯅ ꯊꯣꯛꯈ꯭ꯔꯦ ꯊꯣꯏꯕꯤ ꯀꯔꯤꯁꯨ ꯍꯥꯏꯔꯨꯗꯦ ꯑꯗꯨꯕꯨ ꯌꯦꯡꯕꯗꯤ ꯍꯥꯏꯐꯦꯠ ꯁꯅꯥꯅ ꯊꯣꯛꯈꯤꯕ ꯑꯗꯨ ꯌꯦꯡꯂꯝꯃꯤ ꯑꯗꯨꯒ ꯇꯞꯅ ꯇꯧꯗꯨꯅ ꯃꯌꯥꯝꯅ ꯆꯥꯔꯝꯂꯤꯕꯁꯤꯡ ꯑꯗꯨ ꯂꯣꯏꯁꯤꯜꯂꯝꯃꯤ ꯑꯁꯣꯝꯗꯅ ꯁꯅꯥꯅ ꯆꯪꯂꯛꯄꯗꯨ ꯎꯕꯗ ꯍꯦꯟꯕ ꯃꯥꯒꯤ ꯅꯨꯄꯤꯕꯨ ꯆꯩꯔꯛꯏ ꯍꯥꯏ ꯅꯨꯄꯤ ꯏꯇꯩꯃ ꯃꯊꯟꯇꯅ ꯂꯣꯏꯁꯤꯜꯂꯝꯃꯅꯤ ꯅꯪ ꯈꯔ ꯌꯥꯎꯕ ꯌꯥꯗꯕ꯭ꯔꯣ ꯑꯌꯨꯛꯁꯨ ꯀꯩꯁꯨ ꯇꯧꯗꯅ ꯅꯥꯕ ꯁꯥꯕꯗꯣ ꯑꯩ ꯀꯔꯤꯁꯨ ꯍꯥꯏꯗꯕꯅꯤ ꯃꯁꯥ ꯁꯣꯜꯂꯤꯕ ꯏꯇꯩꯃ ꯑꯁꯤꯗ ꯇꯧꯍꯜꯂꯤꯕꯁꯤꯕꯨ ꯀꯔꯤꯒꯤꯅꯣ ꯅꯪꯅ ꯉꯥꯏꯍꯥꯛ ꯇꯧꯕꯤꯕ ꯌꯥꯗ꯭ꯔꯣ ꯉꯝꯗ꯭ꯔꯦ ꯌꯨꯝꯒꯤ ꯊꯕꯛ ꯃꯌꯥꯝꯁꯦ ꯏꯊꯟꯇ ꯇꯧꯕ ꯉꯁꯤ ꯈꯛ ꯇꯧꯗꯕ ꯑꯁꯤꯗ ꯅꯇꯩꯃ ꯑꯁꯤꯒꯤ ꯃꯤꯆꯪ ꯆꯪꯗꯨꯅ ꯑꯩꯉꯣꯟꯗ ꯆꯩꯔꯤꯕꯅꯤꯅꯦ ꯃꯁꯤ ꯅꯨꯄꯤꯁꯤꯗꯤꯕ ꯑꯁꯤ ꯍꯥꯏꯅ ꯍꯦꯟꯕꯁꯨ ꯃꯥꯒꯤ ꯅꯨꯄꯤꯗ ꯀꯟꯅ ꯆꯩꯔꯨꯕ ꯉꯝꯂꯝꯗꯦ ꯁꯣꯝꯗ ꯊꯣꯏꯕꯤꯁꯨ ꯃꯆꯥꯕꯨ ꯐꯅ ꯅꯨꯡꯁꯤꯔꯕꯁꯨ ꯂꯩꯔꯤꯕ ꯃꯆꯥꯅꯨꯄꯤ ꯑꯗꯨꯒꯤ ꯈꯜꯂꯒ ꯍꯤꯡꯗꯕꯁꯨ ꯌꯥꯗꯕꯅ ꯇꯞꯅ ꯇꯞꯅ ꯊꯕꯛ ꯏꯪꯈꯥꯡ ꯄꯨꯝꯕ ꯑꯗꯨꯃꯛ ꯇꯧꯔꯝꯃꯤ ꯑꯗꯨꯝꯅ ꯃꯇꯝꯅ ꯑꯁꯨꯝ ꯍꯧꯈꯤꯕꯅ ꯊꯥ 4-5ꯒꯤ ꯇꯨꯡꯗ ꯊꯣꯏꯕꯤꯗꯤ ꯑꯃꯨꯛ ꯏꯅꯧ ꯅꯧꯅ ꯈꯣꯏꯖꯤ ꯈꯥꯗ ꯃꯤꯇꯝꯂꯝꯃꯤ ꯃꯆꯦ ꯑꯍꯜꯅ ꯊꯥ ꯑꯃꯨꯛ ꯂꯦꯞꯁꯤꯜꯂꯛꯄ ꯑꯗꯨꯗ ꯁꯅꯥ ꯏꯕꯦꯝ ꯑꯗꯨ ꯍꯦꯟꯅ ꯀꯜꯂꯛ ꯋꯥꯈꯜꯗ ꯃꯁꯤꯒꯤ ꯅꯨꯄꯤꯁꯦ ꯍꯧꯗꯣꯡꯒ ꯆꯞ ꯃꯥꯟꯅꯩ ꯍꯥꯏꯁꯤ ꯆꯨꯝꯕꯖꯥꯠꯅꯤꯗ ꯃꯆꯥ ꯑꯃ ꯁꯤꯈꯤꯕꯗ ꯑꯃ ꯑꯃꯨꯛ ꯃꯤꯔꯣꯜꯂꯛꯑꯦꯕ ꯑꯗꯨꯒ ꯑꯩꯅ ꯑꯁꯨꯛ ꯀꯨꯏꯅ ꯏꯆꯥ ꯑꯃꯇꯪ ꯌꯥꯎꯔꯗꯤ ꯍꯥꯏꯅ ꯍꯣꯠꯅꯔꯤꯁꯦ ꯀꯩꯝꯇ ꯍꯦꯛ ꯀꯥꯟꯅꯗꯦꯕ ꯑꯁꯤ ꯈꯟꯅ ꯁꯅꯥ ꯏꯕꯦꯝ ꯃꯥꯗꯤ ꯅꯣꯡꯃ ꯅꯣꯡꯃꯒꯤ ꯀꯜꯂꯛ ꯈꯝꯕꯟꯕ ꯍꯦꯜꯂꯕꯅꯤ ꯑꯗꯨꯕꯨ ꯊꯣꯏꯕꯤ ꯃꯥꯗꯤ ꯅꯣꯡꯃꯗ ꯐꯠꯇꯕ ꯋꯥꯈꯜ ꯈꯜꯂꯨꯕ ꯂꯩꯔꯝꯗꯦ ꯃꯗꯨꯒꯤ ꯃꯍꯨꯠ ꯃꯅꯥꯎꯅ ꯃꯃꯤꯠꯇ ꯃꯆꯥ ꯎꯕ ꯐꯪꯗꯕ ꯑꯗꯨꯒꯤ ꯑꯣꯏꯅ ꯅꯨꯡꯉꯥꯏꯇꯕ ꯄꯣꯛꯂꯝꯃꯤ ꯑꯗꯨꯅ ꯏꯁꯧ ꯏꯔꯥꯡ ꯄꯤꯁꯨꯝ ꯄꯤꯅꯥ ꯇꯧꯔꯤꯕꯗꯨ ꯃꯗꯨꯒꯤ ꯅꯨꯡꯉꯥꯏꯇ꯭ꯔꯗꯨꯅ ꯇꯧꯔꯤꯕꯅꯤ ꯍꯥꯏꯅ ꯑꯗꯨꯝ ꯈꯟꯗꯣꯛꯂꯝꯃꯤ ꯑꯗꯨꯝꯅ ꯃꯇꯝꯅ ꯑꯁꯨꯝ ꯍꯧꯈ꯭ꯔꯕꯗ ꯊꯣꯏꯕꯤꯁꯨ ꯑꯃꯨꯛ ꯃꯃꯤꯠ ꯃꯃꯥꯏ ꯄꯥꯡꯗꯨꯅ ꯃꯆꯥꯅꯨꯄꯤ ꯑꯃ ꯐꯪꯂꯝꯃꯤ ꯍꯟꯗꯛꯇꯤ ꯊꯣꯏꯕꯤ ꯃꯆꯥꯅꯨꯄꯤ ꯑꯗꯨꯕꯨ ꯅꯨꯡꯁꯤꯅ ꯌꯦꯡꯂꯒ ꯃꯃꯥꯏꯗ ꯇꯞꯅ ꯅꯥꯟꯕꯤꯗꯨꯅ ꯃꯅꯦꯝꯗ ꯍꯥꯏꯐꯦꯠ ꯌꯦꯡꯂꯒ ꯃꯅꯥꯎꯅꯨꯄꯤꯗ ꯑꯣꯟꯁꯤꯜꯂꯒ ꯏꯆꯦꯒꯤ ꯁꯅꯥ ꯂꯥꯎ ꯏꯆꯦꯒꯤ ꯅꯥꯛꯇ ꯆꯪꯂꯛꯑꯣ ꯏꯆꯦ ꯀꯔꯤ ꯂꯥꯎꯅꯦ ꯁꯤꯗ ꯏꯆꯦꯒꯤ ꯅꯥꯛꯇ ꯂꯥꯛꯑꯣ ꯑꯁꯤ ꯍꯥꯏꯅ ꯊꯣꯏꯕꯤꯅ ꯃꯈꯨꯠ ꯈꯠꯇꯨꯅ ꯀꯧꯔꯛꯄꯗꯨꯗ ꯁꯅꯥ ꯏꯕꯦꯝ ꯑꯗꯨꯁꯨ ꯏꯉꯛꯅ ꯊꯣꯏꯕꯤꯒꯤ ꯃꯅꯥꯛꯇ ꯆꯪꯂꯛꯂꯝꯃꯤ ꯃꯇꯝꯗꯨꯗ ꯊꯣꯏꯕꯤꯅ ꯄꯣꯛꯄꯗ ꯉꯥꯏꯔꯤꯕ ꯃꯆꯥꯅꯨꯄꯤ ꯑꯗꯨꯕꯨ ꯁꯅꯥꯒꯤ ꯃꯈꯨꯠꯇ ꯈꯨꯁꯤꯟꯅꯗꯨꯅ ꯁꯦ ꯏꯆꯥꯁꯦ ꯅꯈꯨꯠꯇ ꯁꯤꯟꯅꯔꯕꯅꯦ ꯉꯁꯤ ꯍꯥꯏꯕ ꯅꯨꯃꯤꯠ ꯑꯁꯤꯗꯒꯤ ꯅꯪꯅ ꯃꯥꯒꯤ ꯃꯃꯥ ꯁꯛꯅ ꯏꯆꯥ ꯑꯁꯤꯕꯨ ꯅꯥꯀꯣꯜꯂꯛꯎ ꯏꯆꯦ ꯀꯩꯅꯣ ꯍꯥꯏꯔꯤꯕꯗꯨꯕꯣ ꯏꯅꯥꯎ ꯑꯩꯅ ꯍꯥꯏꯔꯤꯕꯁꯦ ꯑꯁꯦꯡꯕꯅꯤ ꯅꯥꯇꯩꯒꯁꯨ ꯍꯥꯟꯅ ꯇꯥꯟꯅꯔꯕꯅꯤ ꯅꯥꯇꯩꯅꯁꯨ ꯌꯥꯔꯕꯅꯤ ꯍꯟꯗꯛꯀꯤ ꯏꯆꯥꯁꯤꯗꯤ ꯅꯨꯄꯤ ꯑꯣꯏꯔꯕꯁꯨ ꯅꯨꯄꯥ ꯑꯣꯏꯔꯕꯁꯨ ꯅꯣꯏꯗ ꯁꯣꯏꯗꯅ ꯁꯤꯟꯅꯔꯁꯤ ꯍꯥꯏꯔꯕꯅꯤ ꯅꯠꯇꯦ ꯅꯪꯕꯨ ꯅꯆꯥꯁꯦ ꯄꯥꯝꯗ꯭ꯔꯦ ꯍꯥꯏꯔꯤꯕ꯭ꯔꯥ ꯑꯗꯨꯒꯤ ꯅꯠꯇꯦ ꯏꯆꯦ ꯑꯗꯨꯗꯤ ꯁꯦ ꯐꯤꯒꯥꯎ ꯁꯥꯅ ꯌꯥꯔꯣ ꯍꯣꯏ ꯏꯆꯦ ꯑꯁꯤ ꯍꯥꯏꯅ ꯃꯃꯣꯟ ꯅꯣꯛꯂꯒ ꯑꯉꯥꯡ ꯑꯗꯨꯕꯨ ꯂꯧꯔꯝꯃꯤ ꯑꯗꯨꯃꯛꯄꯨ ꯈꯟꯊꯔꯨꯕ ꯃꯤꯀꯨꯞꯇ ꯃꯥꯅ ꯈꯜꯂꯨꯔꯤꯕ ꯐꯠꯇꯕ ꯋꯥꯈꯜ ꯃꯌꯥꯝꯗꯨꯒ ꯍꯥꯏꯅꯁꯨ ꯇꯛꯁꯤ ꯁꯣꯟꯖꯩ ꯑꯗꯨꯗ ꯅꯠꯇ ꯀꯟꯕ ꯌꯥꯔꯤꯕ ꯑꯉꯥꯡ ꯅꯨꯄꯥ ꯑꯗꯨꯕꯨꯁꯨ ꯃꯥꯅ ꯀꯜꯂꯛ ꯈꯝꯕꯟꯕ ꯍꯦꯟꯃꯟꯕꯅ ꯑꯉꯥꯡ ꯑꯗꯨꯕꯨ ꯍꯟꯅ ꯌꯦꯡꯈꯤꯗꯕꯅ ꯑꯉꯥꯡ ꯑꯗꯨꯒꯤ ꯃꯄꯨꯟꯁꯤ ꯂꯣꯝꯈꯤꯕꯅꯤ ꯈꯜꯂꯨꯕꯗ ꯃꯇꯣꯝꯇ ꯃꯁꯥꯅ ꯃꯁꯥꯕꯨ ꯋꯥꯔꯧꯖꯔꯛꯇꯨꯅ ꯑꯉꯥꯡ ꯑꯗꯨꯕꯨ ꯌꯣꯛꯄ ꯃꯇꯤꯛ ꯆꯥꯗꯦ ꯈꯟꯅ ꯃꯆꯦꯗ ꯑꯃꯨꯛ ꯑꯣꯟꯁꯤꯜꯂꯒ ꯏꯆꯦ ꯁꯦ ꯑꯩ ꯑꯉꯥꯡꯁꯤ ꯌꯣꯛꯄ ꯉꯝꯂꯔꯣꯏ ꯀꯩꯗꯧꯔꯒꯦꯅꯦ ꯅꯪꯕꯣ ꯁꯦ ꯑꯩꯉꯣꯟꯗ ꯀꯣꯏꯗꯅ ꯋꯥꯗꯣ ꯍꯥꯏꯌꯨ ꯀꯩꯗꯧꯒꯦ ꯏꯆꯦ ꯅꯅꯥꯎꯅ ꯄꯪꯕꯗꯒꯤ ꯊꯣꯛꯍꯟꯅꯤꯡꯗꯕ ꯊꯧꯗꯣꯛ ꯀꯌꯥ ꯑꯃꯁꯨ ꯊꯣꯛꯈ꯭ꯔꯦ ꯅꯅꯥꯎꯕꯨ ꯑꯃꯨꯛꯇ ꯉꯥꯛꯄꯤꯌꯨ ꯀꯩꯅꯣꯅꯦ ꯅꯪꯅ ꯍꯥꯏꯔꯤꯕ ꯃꯌꯥꯝꯗꯨꯕꯣ ꯑꯩ ꯑꯃꯠꯇ ꯋꯥꯈꯜ ꯇꯥꯕ ꯉꯝꯗ꯭ꯔꯦ ꯏꯆꯦ ꯅꯨꯃꯤꯠꯇꯣ ꯑꯩꯅ ꯏꯆꯥ ꯊꯣꯏꯕꯅ ꯃꯥꯡꯒꯣꯜꯗ ꯊꯣꯛꯂꯛꯄꯗ ꯈꯥꯝꯖꯤꯜꯂꯝꯂꯒ ꯄꯝꯂꯝꯂꯕꯗꯤ ꯑꯗꯨꯝꯅ ꯇꯧꯔꯣꯏꯗꯕꯅꯤ ꯑꯗꯨꯕꯨ ꯑꯩꯅ ꯀꯜꯂꯛ ꯑꯗꯨꯒꯤ ꯑꯣꯏꯔꯕꯗꯤ ꯊꯣꯛꯂꯣ ꯌꯥꯔꯦ ꯏꯅꯥꯎ ꯋꯥꯗꯣ ꯑꯃꯨꯛ ꯍꯟꯅ ꯄꯜꯂꯅꯨ ꯏꯆꯥ ꯑꯗꯨꯒꯤ ꯑꯁꯨꯝ ꯊꯣꯛꯎ ꯍꯥꯏꯅ ꯇꯝꯈ꯭ꯔꯕꯅꯤ ꯏꯆꯦ ꯐꯔꯦꯁꯦ ꯅꯣꯏꯁꯨ ꯑꯉꯥꯡ ꯑꯃꯠꯇ ꯌꯥꯎꯔꯔꯣꯏ ꯍꯥꯏꯕ ꯑꯩꯅ ꯈꯪꯂꯦ ꯏꯆꯦ ꯀꯔꯝꯅ ꯈꯪꯂꯤꯕ ꯏꯆꯥ ꯊꯣꯏꯕ ꯂꯩꯇ꯭ꯔꯕ ꯃꯇꯨꯡ ꯅꯥꯇꯩꯅ ꯆꯤꯡꯅꯗꯨꯅ ꯌꯨꯝꯗ ꯌꯦꯠꯇꯨꯅ ꯂꯩꯔꯕꯗꯤ ꯍꯥꯏꯅ ꯃꯍꯥꯏꯕ ꯑꯃ ꯇꯥꯅꯩ ꯃꯥꯅ ꯍꯥꯏꯔꯛꯄꯅꯤ
angang amata yaudana asum kuina leisilaklabadi noisu soidana akai adoi tholukpa yai haina khale aduna angang ase noina yoklo magi mathau mangam pumba noina ngambadi yaidana iche gi puksira se agakpane ise na din na hoi khoi gi damakta nabuk thoki na za pau ka thokli aduga na hoi na di kablalo angang se mahur patare sini pamlo ni nambo hoi je asi haina sanana angang du lauraga pamlami ngasai dagi lumdu na taramba mane madusu talak adu da changlaktuna adu ni dana nupi oi bigi aset paliklam haido imau ani mak ngasi dagi amana amabu khak khanthana lana launa duna imung ase khaibung tana basin bayade ko nakhoi ani mak nuksi sanana leigadabani nakhoi na nuksi sanana nungai yabi marang kai na pan baduni ahal oiraba namana pa ikhoi ni yingling libasisu ima ngasi dagidi isega ikhoi ani na nuksi na leibado yengo khul leikai pumbana sakna sona pham ohen dawribani ima hairiba nangne aina pakhatlise phet phana lauriba ho sidaidi phet phaga amata laujaroi asi haina mani mamau ahumak punna nokminarami adumakpu magi thamoida pendaba nungaitaba ningamdaba kayadi losingaribani adumakpu awaba kayadu puraga nungaibaga ironna handuna punsi iseldi adumak chatkirami